ꯃꯤꯔꯦꯞ ꯅꯤꯄꯥꯟꯒꯤ ꯃꯔꯥꯏꯕꯛ ꯂꯦꯞꯀꯗꯧꯔꯤꯕ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯋꯦꯟꯁꯤꯒꯤ ꯃꯤꯈꯜ ꯚꯣꯠ ꯀꯦꯞꯆꯔ ꯇꯧꯕ, ꯚꯣꯠ ꯊꯥꯗꯕ ꯌꯥꯍꯟꯗꯕꯅꯆꯤꯡꯕ ꯊꯧꯗꯣꯛ ꯀꯌꯥꯒ ꯂꯣꯏꯅꯅ ꯂꯣꯏꯁꯤꯟꯈ꯭ꯔꯦ꯫ ꯚꯣꯠ ꯄꯤꯗ꯭ꯔꯕꯗꯤ ꯁꯨ ꯇꯣꯛꯀꯅꯤ ꯍꯥꯏꯅ ꯀꯤꯍꯟꯗꯨꯅ BJPꯅ ꯀꯨꯀꯤ ꯂꯥꯜꯍꯧ ꯁꯤꯖꯤꯟꯅꯗꯨꯅ ꯀꯨꯀꯤ ꯃꯤꯌꯥꯝꯒꯤ ꯚꯣꯠ ꯊꯥꯗꯕꯒꯤ ꯔꯥꯏꯠ ꯃꯠꯄꯤꯔꯦ ꯍꯥꯏꯅ NPPꯒꯤ ꯋꯥꯉꯥꯡꯂꯣꯏ ꯀꯤꯝ ꯒꯥꯡꯇꯦꯅ ꯃꯔꯥꯜ ꯁꯤꯔꯛꯂꯤ꯫ ꯚꯣꯠ ꯀꯦꯞꯆꯔ ꯇꯧꯗꯨꯅ ꯑꯔꯥꯟꯕ ꯂꯝꯕꯤꯗ ꯃꯤꯈꯜ ꯆꯠꯊꯕ ꯌꯥꯔꯣꯏ, ꯆꯤꯡꯅꯕ ꯄꯣꯂꯤꯡ ꯁ꯭ꯇꯦꯁꯟꯁꯤꯡꯒꯤ ꯃꯊꯛꯇ ECIꯗ ꯋꯥꯀꯠꯇꯨꯅ ꯔꯤꯄꯣꯜꯒꯤꯗꯃꯛ ꯇꯛꯁꯤꯟꯒꯅꯤ ꯍꯥꯏꯅ ꯀꯪꯒ꯭ꯔꯦꯁ MLA K ꯔꯟꯖꯤꯠꯅ ꯐꯣꯡꯗꯣꯛꯈ꯭ꯔꯦ꯫ ꯑꯃꯁꯨꯡ ꯅꯦꯁꯅꯦꯜ ꯍꯥꯏꯋꯦ ꯊꯥꯛꯇ ꯁꯦꯝꯒꯠꯂꯒꯅꯤ ꯍꯥꯏꯅ ꯂꯩꯉꯥꯛꯅ ꯀꯌꯥꯔꯛ ꯊꯥꯖꯕ ꯄꯤꯈ꯭ꯔꯕ ꯏꯝꯐꯥꯜ ꯌꯥꯏꯔꯤꯄꯣꯛ ꯂꯝꯕꯤ ꯁꯦꯝꯕꯤꯗꯕꯒꯤ ꯃꯥꯌꯣꯛꯇ ꯂꯝꯕꯤ ꯑꯁꯤ ꯃꯇꯝ ꯀꯛꯇꯅ ꯊꯤꯡꯖꯤꯟꯈ꯭ꯔꯦ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯇꯈꯦꯜꯂꯝꯕꯝ ꯁ꯭ꯌꯥꯝ ꯀꯅꯟ ꯍꯧꯖꯤꯛ ꯄꯨꯡꯖꯥꯁꯤ ꯐꯥꯎꯕꯒꯤ ꯃꯔꯨꯑꯣꯏꯕ ꯄꯥꯎꯁꯤꯡ ꯃꯌꯥꯝꯗ ꯄꯤꯖꯔꯤ꯫ 18ꯁꯨꯕ ꯂꯣꯛ ꯁꯚꯥꯒꯤ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯋꯦꯟꯁꯤꯒꯤ ꯃꯤꯔꯦꯞ ꯈꯟꯅꯕꯒꯤ ꯃꯤꯈꯜ ꯚꯣꯠ ꯀꯦꯞꯆꯔ ꯇꯧꯕ, ꯚꯣꯠ ꯊꯥꯗꯕ ꯌꯥꯍꯟꯗꯕ ꯊꯧꯗꯣꯛ ꯀꯌꯥꯒ ꯂꯣꯏꯅꯅ ꯃꯥꯏ ꯄꯥꯛꯅ ꯂꯣꯏꯁꯤꯟꯈ꯭ꯔꯦ꯫ ꯆꯤꯡꯒꯤ ꯑꯦꯁꯦꯝꯕ꯭ꯂꯤ ꯁꯦꯒꯃꯦꯟꯠ 20 ꯑꯃꯁꯨꯡ ꯑꯥꯎꯇꯔꯒꯤ ꯃꯅꯨꯡ ꯆꯟꯕ ꯇꯝꯄꯥꯛꯀꯤ ꯑꯦꯁꯦꯝꯕ꯭ꯂꯤ ꯁꯦꯒꯃꯦꯟꯠ ꯅꯤꯄꯥꯟꯗ ꯄꯥꯡꯊꯣꯛꯈꯤꯕ ꯉꯁꯤꯒꯤ ꯃꯤꯈꯜ ꯂꯣꯏꯕ ꯐꯥꯎꯕꯗ ꯚꯣꯇꯔ ꯊꯥꯗꯕꯒꯤ ꯆꯥꯡ ꯑꯁꯤ ꯆꯥꯗ 78.20ꯒꯤ ꯆꯥꯡꯗ ꯚꯣꯠ ꯊꯥꯗꯈꯤ꯫ ꯑꯌꯨꯛ ꯄꯨꯡ 7ꯇꯒꯤ ꯍꯧꯈꯤꯕ ꯃꯤꯈꯜ ꯑꯗꯨꯗ ꯇꯣꯉꯥꯟ ꯇꯣꯉꯥꯟꯕ ꯑꯥꯎꯇꯔꯒꯤ ꯀꯟꯁꯇꯤꯇ꯭ꯋꯦꯟꯁꯤꯒꯤ ꯄꯣꯂꯤꯡ ꯁ꯭ꯇꯦꯁꯟ ꯀꯌꯥꯗ EVM ꯌꯥꯗꯕꯗꯒꯤ ꯚꯣꯠ ꯊꯦꯡꯅ ꯊꯥꯗꯅꯈꯤ꯫ ꯄꯣꯂꯤꯡ ꯁ꯭ꯇꯦꯁꯟ ꯈꯔꯗꯅ ꯚꯣꯠ ꯊꯥꯗꯕ ꯍꯧꯔꯕ ꯃꯇꯨꯡꯗ EVM ꯌꯥꯔꯛꯇꯕꯗꯒꯤ ꯄꯨꯡ ꯈꯔ ꯚꯣꯠ ꯊꯥꯗꯕ ꯂꯦꯞꯂꯕ ꯃꯇꯨꯡꯗ EVM ꯁꯦꯝꯂꯒ ꯑꯃꯨꯛ ꯚꯣꯠ ꯊꯥꯗꯕꯒꯤ ꯊꯕꯛ ꯆꯠꯊꯈꯤ꯫ ꯄꯨꯂꯞꯅ ꯃꯤꯔꯦꯞ ꯅꯤꯄꯥꯟꯅ ꯊꯦꯡꯅꯔꯤꯕ ꯃꯤꯈꯜ ꯑꯁꯤꯒꯤꯗꯃꯛ ꯃꯤꯌꯥꯝꯅ ꯑꯌꯨꯛꯇꯒꯤ ꯍꯧꯅ ꯉꯟꯅ ꯊꯣꯛꯅꯔꯛꯇꯨꯅ ꯃꯈꯣꯏ ꯃꯈꯣꯏꯅ ꯄꯥꯝꯖꯕ ꯃꯤꯔꯦꯞꯁꯤꯡꯗ ꯚꯣꯠ ꯊꯥꯗꯅꯈꯤ꯫ ꯚꯣꯠ ꯊꯥꯗꯕ ꯍꯧꯈ꯭ꯔꯕ ꯃꯇꯨꯡ ꯀꯥꯝꯖꯣꯡ, ꯎꯈ꯭ꯔꯨꯜ, ꯆꯥꯟꯗꯦꯜꯒꯤ ꯄꯣꯂꯤꯡ ꯁ꯭ꯇꯦꯁꯟ ꯈꯔꯗ ꯚꯣꯠ ꯀꯦꯞꯆꯔ ꯇꯧꯕꯗꯒꯤ ꯚꯣꯠ ꯊꯥꯗꯕ ꯂꯦꯞꯈꯤ꯫ ꯅꯨꯄꯤ ꯄꯣꯂꯤꯡ ꯄꯔꯁꯅꯦꯜꯁꯤꯡ ꯑꯃꯁꯨꯡ ꯅꯨꯄꯤ ꯁꯦꯀ꯭ꯌꯨꯔꯤꯇꯤꯁꯤꯡꯇꯅ ꯃꯊꯧ ꯇꯧꯕ ꯄꯣꯂꯤꯡ ꯁ꯭ꯇꯦꯁꯟ ꯈꯔꯁꯨ ꯊꯣꯛꯍꯟꯅꯤꯡꯗꯕ ꯊꯧꯗꯣꯛ ꯊꯣꯛꯇꯅꯕ ꯃꯤꯈꯜ ꯊꯣꯛꯇꯅ ꯃꯤꯈꯜ ꯄꯥꯡꯊꯣꯛꯈꯤ꯫ ꯇꯝꯄꯥꯛꯀꯤ ꯃꯅꯨꯡꯗ ꯂꯩꯕ ꯑꯥꯎꯇꯔꯒꯤ ꯁꯦꯒꯃꯦꯟꯠꯗ ꯆꯟꯕ ꯀꯟꯁꯇꯤꯇ꯭ꯋꯦꯟꯁꯤꯁꯤꯡꯗꯁꯨ ꯃꯥꯏ ꯄꯥꯛꯅ ꯃꯤꯈꯜ ꯄꯥꯡꯊꯣꯛꯈꯤ꯫ ꯑꯥꯎꯇꯔꯒꯤ ꯃꯅꯨꯡ ꯆꯟꯕ ꯈꯥꯉꯕꯣꯛꯀꯤ ꯄꯣꯂꯤꯡ ꯁ꯭ꯇꯦꯁꯟ ꯑꯃꯗ ꯄꯥꯔꯇꯤ ꯑꯃꯒꯤ ꯑꯦꯖꯦꯟꯠ ꯆꯪꯍꯟꯈꯤꯗꯦ꯫ ꯚꯣꯠ ꯊꯥꯗꯕ ꯊꯤꯡꯈꯤ ꯍꯥꯏꯕꯒꯤ ꯋꯥꯊꯣꯛ ꯅꯠꯇꯅ ꯑꯇꯣꯞꯄ ꯑꯆꯧꯕ ꯊꯧꯗꯣꯛ ꯑꯃꯠꯇ ꯊꯣꯛꯈꯤꯗꯦ꯫ ꯃꯤꯈꯜ ꯃꯅꯨꯡꯗ ꯊꯣꯛꯍꯟꯅꯤꯡꯗꯕ ꯊꯧꯗꯣꯛ ꯊꯣꯛꯇꯅꯕ ꯑꯃꯁꯨꯡ ꯏꯪꯅ ꯆꯤꯛꯅ ꯃꯤꯈꯜ ꯄꯥꯡꯊꯣꯛꯅꯅꯕ ꯁꯦꯟꯇ꯭ꯔꯦꯜ ꯄꯦꯔꯥꯃꯤꯂꯤꯇꯔꯤ ꯐꯣꯔꯁꯦꯁ ꯑꯃꯁꯨꯡ ꯁ꯭ꯇꯦꯠ ꯐꯣꯔꯁꯦꯁꯁꯤꯡꯅ ꯄꯣꯂꯤꯡ ꯁ꯭ꯇꯦꯁꯟꯁꯤꯡ ꯅꯤꯡꯊꯤꯅ ꯉꯥꯛꯁꯦꯟꯈꯤ꯫ ꯎꯈ꯭ꯔꯨꯜ ꯑꯦꯁꯦꯝꯕ꯭ꯂꯤ ꯀꯟꯁꯇꯤꯇ꯭ꯋꯦꯟꯁꯤꯒꯤ ꯑꯣꯏꯅꯁꯨ ꯃꯐꯝ ꯑꯌꯥꯝꯕꯅ ꯏꯪꯅ ꯆꯤꯛꯅ ꯚꯣꯠ ꯊꯥꯗꯅꯈꯤ꯫ ꯑꯗꯨꯕꯨ ꯚꯣꯠ ꯊꯥꯗꯐꯝ ꯑꯣꯏꯔꯤꯕ ꯄꯣꯂꯤꯡ ꯁ꯭ꯇꯦꯁꯟ ꯃꯅꯨꯡꯗ ꯄ꯭ꯔꯣꯛꯁꯤ ꯇꯧꯕꯒꯤ ꯄꯥꯎꯗꯤ ꯀꯟꯁꯇꯤꯇ꯭ꯋꯦꯟꯁꯤ ꯑꯁꯤꯒꯤ ꯃꯐꯝ ꯑꯌꯥꯝꯕꯗ ꯂꯩꯈꯤ꯫ ꯑꯃꯔꯣꯝꯗ, 44 ꯎꯈ꯭ꯔꯨꯜꯒꯤ ꯄꯣꯂꯤꯡ ꯁ꯭ꯇꯦꯁꯟ ꯅꯝꯕꯔ 44/32 ꯍꯦꯝꯂꯩꯈꯣꯡ ꯍꯨꯟꯗꯣꯡꯗ EVM ꯌꯥꯗꯕꯗꯒꯤ ꯑꯌꯨꯛ ꯄꯨꯡ 9 ꯇꯥꯔꯝꯗꯥꯏꯗꯒꯤ ꯚꯣꯠ ꯊꯥꯗꯕ ꯍꯧꯈꯤ꯫ ꯂꯣꯏꯅꯅ ꯚꯣꯠ ꯊꯥꯗꯕ ꯍꯧꯔꯕ ꯃꯇꯨꯡꯗ ꯑꯃꯨꯛ ꯍꯟꯅ EVM ꯌꯥꯔꯛꯇꯕꯗꯒꯤ ꯚꯣꯠ ꯊꯥꯗꯕ ꯂꯥꯛꯄ ꯃꯤꯌꯥꯝ ꯅꯨꯡꯁꯥ ꯃꯔꯛꯇ ꯀꯨꯏꯅ ꯂꯦꯞꯄꯒꯤ ꯑꯋꯥꯕ ꯃꯥꯌꯣꯛꯅꯈꯤ꯫ ꯎꯈ꯭ꯔꯨꯜ ꯗꯤꯁꯇ꯭ꯔꯤꯛꯀꯤ ꯑꯣꯏꯅ ꯐꯨꯡꯌꯥ ACꯗ ꯃꯣꯗꯦꯜ ꯄꯣꯂꯤꯡ ꯁ꯭ꯇꯦꯁꯟ ꯑꯅꯤ, ꯆꯤꯡꯉꯥꯏ ꯑꯦꯁꯦꯝꯕ꯭ꯂꯤ ꯀꯟꯁꯇꯤꯇ꯭ꯋꯦꯟꯁꯤꯗ ꯑꯍꯨꯝ ꯑꯃꯁꯨꯡ ꯎꯈ꯭ꯔꯨꯜ ACꯗ ꯃꯣꯗꯦꯜ ꯄꯣꯂꯤꯡ ꯁ꯭ꯇꯦꯁꯟ ꯑꯃ ꯊꯝꯈꯤ꯫ ꯎꯈ꯭ꯔꯨꯜ ꯑꯦꯁꯦꯝꯕ꯭ꯂꯤ ꯀꯟꯁꯇꯤꯇ꯭ꯋꯦꯟꯁꯤꯒꯤ ꯑꯣꯏꯅ ꯋꯤꯅꯧ ꯕꯖꯥꯔꯗ ꯂꯩꯕ ꯎꯈ꯭ꯔꯨꯜ ꯍꯥꯌꯔ ꯁꯦꯀꯦꯟꯗꯔꯤ ꯁ꯭ꯀꯨꯜꯗ ꯚꯣꯠ ꯊꯥꯗꯅꯈꯤꯕ ꯄꯣꯂꯤꯡ ꯁ꯭ꯇꯦꯁꯟ ꯅꯝꯕꯔ 44/38C1 ꯑꯁꯤ ꯃꯣꯗꯦꯜ ꯄꯣꯂꯤꯡ ꯁ꯭ꯇꯦꯁꯟ ꯑꯣꯏꯅ ꯊꯝꯗꯨꯅ ꯅꯨꯄꯤ ꯄꯣꯂꯤꯡ ꯄꯔꯁꯅꯦꯜꯁꯤꯡꯅ ꯚꯣꯠ ꯊꯥꯗꯕꯒꯤ ꯊꯕꯛꯁꯤꯡ ꯑꯗꯨ ꯄꯥꯡꯊꯣꯛꯍꯟꯈꯤ꯫ ꯚꯣꯇꯔꯁꯤꯡꯒꯤ ꯏꯟꯀ꯭ꯋꯥꯔꯤ ꯇꯧꯐꯝ, ꯋꯦꯇꯤꯡ ꯔꯨꯝ ꯑꯃꯁꯨꯡ ꯊꯛꯅꯕ ꯏꯁꯤꯡ ꯊꯝꯗꯨꯅ ꯃꯤꯌꯥꯝꯗ ꯈꯨꯗꯣꯡꯆꯥꯗꯕ ꯊꯣꯛꯍꯟꯗꯅ ꯚꯣꯠ ꯊꯥꯗꯈꯤ꯫ ꯑꯗꯨꯕꯨ ꯃꯣꯗꯦꯜ ꯄꯣꯂꯤꯡ ꯁ꯭ꯇꯦꯁꯟꯅꯤ ꯍꯥꯏꯔꯤꯕ ꯃꯐꯝ ꯑꯁꯤꯗ ꯄ꯭ꯔꯣꯛꯁꯤ ꯆꯪꯕꯒꯤ ꯄꯥꯎꯗꯤ ꯑꯗꯨꯃꯛ ꯂꯩꯈꯤ꯫ ꯎꯈ꯭ꯔꯨꯜ ꯑꯦꯁꯦꯝꯕ꯭ꯂꯤ ꯀꯟꯁꯇꯤꯇ꯭ꯋꯦꯟꯁꯤꯗ ꯂꯩꯔꯤꯕ ꯑꯌꯥꯝꯕ ꯄꯣꯂꯤꯡ ꯁ꯭ꯇꯦꯁꯟꯁꯤꯡꯗ ꯄꯣꯂꯤꯡ ꯑꯦꯖꯦꯟꯠ ꯑꯅꯤ ꯅꯠꯇ꯭ꯔꯒ ꯑꯍꯨꯝꯗꯒꯤ ꯍꯦꯟꯅ ꯂꯩꯕ ꯎꯈꯤꯗꯦ꯫ ꯂꯩꯈꯤꯗ꯭ꯔꯕ ꯃꯤꯑꯣꯏꯁꯤꯡꯒꯤ ꯚꯣꯠ ꯄꯤꯕꯈꯛ ꯅꯠꯇꯅ ꯍꯧꯖꯤꯛ ꯍꯧꯖꯤꯛ ꯂꯩꯔꯤꯕ ꯃꯤꯑꯣꯏꯁꯤꯡꯒꯤ ꯚꯣꯠ ꯐꯥꯎꯕ ꯊꯥꯗꯔꯝꯈꯤ ꯍꯥꯏꯅ ꯃꯐꯝ ꯑꯗꯨꯒꯤ ꯃꯤꯑꯣꯏꯁꯤꯡꯅ ꯐꯣꯡꯗꯣꯛꯅꯔꯛꯈꯤ꯫ ꯑꯃꯔꯣꯝꯗ ꯉꯁꯤ ꯄꯥꯡꯊꯣꯛꯈꯤꯕ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯋꯦꯟꯁꯤꯒꯤ ꯃꯤꯈꯜ ꯑꯁꯤꯗ ꯐꯨꯡꯌꯥ ꯗꯤꯁꯇ꯭ꯔꯤꯛꯀꯤ ꯃꯅꯨꯡ ꯆꯟꯕ ꯆꯥꯗꯣꯡ, ꯃꯐꯧ, ꯔꯥꯝꯔꯩ ꯑꯃꯗꯤ ꯅ꯭ꯌꯨ ꯆꯅꯟꯗꯁꯨ ꯃꯥꯏ ꯄꯥꯛꯅ ꯃꯤꯌꯥꯝꯅ ꯚꯣꯠ ꯊꯥꯗꯅꯈꯤ꯫ ꯃꯤꯈꯜ ꯑꯁꯤꯗ North East India Development Party, NEIDPꯒꯤ ꯃꯤꯔꯦꯞ ꯑꯣꯏꯔꯤꯕ ꯑꯁꯥꯡ ꯀꯁꯥꯔꯒꯤ ꯍꯣꯝ ꯄꯣꯂꯤꯡ ꯑꯣꯏꯔꯤꯕ ꯆꯥꯗꯣꯡ ꯃꯐꯧ ꯈꯨꯜ ꯌꯥꯎꯅ ꯔꯥꯝꯔꯩ ꯑꯃꯗꯤ ꯅ꯭ꯌꯨ ꯆꯥꯅꯟ ꯈꯨꯜꯗ ꯁꯛꯈꯪꯗꯕ ꯈꯨꯠꯂꯥꯏ ꯄꯥꯏꯕ ꯈꯔꯅ ꯃꯤꯈꯜꯗ ꯑꯌꯦꯠ ꯑꯄꯟ ꯄꯤꯔꯛꯄ ꯌꯥꯕꯒꯤ ꯑꯀꯤꯕ ꯂꯩꯕꯗꯒꯤ ꯁ꯭ꯇꯦꯠ ꯐꯣꯔꯁ ꯑꯃꯗꯤ ꯄꯦꯔꯥꯃꯤꯂꯤꯇꯔꯤ ꯐꯣꯔꯁꯁꯤꯡꯅ ꯅꯤꯡꯊꯤꯅ ꯉꯥꯛ ꯁꯦꯟꯈꯤ꯫ ꯑꯗꯨꯕꯨ ꯄꯥꯝꯗꯕ ꯊꯧꯗꯣꯛ ꯑꯃꯠꯇ ꯊꯣꯛꯇꯅ ꯅꯤꯡꯊꯤꯅ ꯃꯤꯈꯜ ꯄꯥꯡꯊꯣꯛꯈꯤ꯫ ꯆꯤꯡꯉꯥꯏ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡ ꯆꯟꯕ ꯄꯨꯏ ꯈꯨꯜꯗ ꯉꯁꯤ ꯅꯨꯡꯊꯤꯜ ꯄꯨꯡ 1ꯔꯣꯝ ꯇꯥꯕꯗ NSCN-IMꯒꯤ ꯀꯦꯗꯔꯅ ꯆꯤꯡꯅꯕꯁꯤꯡꯅ ꯄ꯭ꯔꯣꯛꯁꯤ ꯆꯪꯗꯨꯅ ꯚꯣꯠ ꯊꯥꯗꯕꯗꯒꯤ ꯆꯥꯎꯅ ꯏꯔꯥꯡ ꯊꯣꯛꯈ꯭ꯔꯦ ꯍꯥꯏꯔꯤ꯫ ꯊꯧꯑꯣꯡ ꯑꯁꯤꯗ ꯄꯦꯟꯗ꯭ꯔꯕ ꯈꯨꯟꯖꯥꯁꯤꯡꯅ EVM machine ꯃꯨꯟꯗꯨꯅ ꯊꯨꯒꯥꯏꯈ꯭ꯔꯦ ꯍꯥꯏꯔꯤ꯫ ꯑꯗꯨꯕꯨ ꯍꯧꯖꯤꯛ ꯐꯥꯎꯕꯒꯤ ꯑꯣꯏꯅ ꯊꯣꯛꯂꯤꯕ ꯊꯧꯗꯣꯛ ꯑꯁꯤꯒꯤ ꯑꯀꯨꯞꯄ ꯃꯔꯣꯜ ꯐꯪꯕ ꯉꯝꯗ꯭ꯔꯤ꯫ ꯑꯃꯔꯣꯝꯗ ꯆꯨꯔꯆꯥꯟꯄꯨꯔ ꯗꯤꯁꯇ꯭ꯔꯤꯛꯀꯤ ꯑꯣꯏꯅ ꯍꯧꯖꯤꯛ ꯐꯥꯎꯕꯒꯤ ꯑꯣꯏꯅ ꯄꯣꯂꯤꯡ ꯄꯥꯔꯁꯦꯟꯇꯦꯖ ꯐꯪꯕ ꯉꯝꯗ꯭ꯔꯕꯁꯨ, ꯄꯣꯜꯁꯇꯥꯔꯒꯤ ꯔꯤꯄꯣꯔꯠ ꯑꯃꯒꯤ ꯃꯇꯨꯡ ꯏꯟꯅ ꯗꯤꯁꯇ꯭ꯔꯤꯛ ꯑꯁꯤꯒꯤ ꯑꯣꯏꯅ ꯑꯄꯨꯟꯕ ꯄꯣꯜ ꯄꯥꯔꯁꯦꯟꯇꯦꯖ ꯑꯁꯤ ꯆꯥꯗ 51.54 ꯑꯣꯏꯔꯝꯕ ꯌꯥꯏ ꯍꯥꯏꯔꯤ꯫ ꯆꯨꯔꯆꯥꯟꯄꯨꯔ ꯗꯤꯁꯇ꯭ꯔꯤꯛꯀꯤ ꯑꯣꯏꯅ ꯉꯁꯤ ꯑꯌꯨꯛ ꯄꯨꯡ 7ꯇꯒꯤ ꯍꯧꯔꯒ ꯇꯣꯉꯥꯟ ꯇꯣꯉꯥꯟꯕ ꯄꯣꯂꯤꯡ ꯁ꯭ꯇꯦꯁꯟꯁꯤꯡꯗ ꯅꯨꯄꯤ ꯅꯨꯄꯥ ꯚꯣꯇꯔꯁꯤꯡꯅ ꯊꯣꯛꯂꯛꯇꯨꯅ ꯚꯣꯠ ꯊꯥꯗꯅꯈꯤ꯫ ꯄꯣꯂꯤꯡ ꯁ꯭ꯇꯦꯁꯟ 60/8 ꯃꯥꯎꯂꯨꯟ LP ꯍꯥꯏ ꯁ꯭ꯀꯨꯜꯒꯤ ꯑꯣꯏꯅ ꯏꯝꯄꯦꯛ ꯅ꯭ꯌꯨꯁꯅ ꯆꯪꯁꯤꯟꯗꯨꯅ ꯌꯦꯡꯂꯨꯕ ꯃꯇꯝꯗ ꯌꯥꯝꯅ ꯆꯤꯡꯅꯅꯤꯡꯉꯥꯏ ꯑꯣꯏꯕ ꯃꯑꯣꯡꯗ ꯚꯣꯇꯔ ꯑꯃꯠꯇ ꯂꯩꯔꯝꯗ꯭ꯔꯕ ꯐꯥꯎꯕ ꯚꯣꯠ ꯊꯥꯗꯕꯒꯤ ꯆꯥꯡꯗꯤ ꯌꯥꯝꯅ ꯋꯥꯡꯕ ꯊꯦꯡꯅꯈꯤ꯫ ꯄꯣꯂꯤꯡ ꯁ꯭ꯇꯦꯁꯟ ꯑꯁꯤꯗ ꯚꯣꯇꯔ ꯀꯌꯥ ꯚꯣꯠ ꯊꯥꯗꯕ ꯌꯥꯔꯣꯏ, ꯆꯪꯂꯛꯀꯅꯨ ꯍꯥꯏꯕꯒꯤ ꯋꯥꯐꯝ ꯐꯥꯎꯕ ꯚꯣꯇꯔꯁꯤꯡꯅ ꯊꯝꯂꯛꯈꯤ꯫ ꯚꯣꯠ ꯊꯥꯗꯒꯦ ꯌꯥꯔꯛꯇ꯭ꯔꯤꯔꯥ, ꯀꯃꯥꯏꯅ ꯇꯧꯔꯤꯅꯣ? ꯅꯣꯏ ꯅꯁꯥ ꯗꯔꯀꯥꯔ ꯂꯩꯇꯦ, ꯚꯣꯠ ꯌꯦꯟꯅꯒꯦ ꯍꯥꯏꯌꯦ꯫ ꯊꯥꯗꯅꯤꯡꯗꯅ ꯊꯥꯗꯕ꯭ꯔꯣ, ꯃꯌꯥꯝꯅ ꯊꯤꯡꯉꯛꯄ꯭ꯔꯣ, ꯀꯃꯥꯏꯅ ꯇꯧꯒꯦ? ꯊꯥꯗꯩ ꯍꯥꯏꯔꯣ, ꯊꯥꯗꯗꯦ ꯍꯥꯏꯔꯣ? ꯊꯥꯗꯦ꯫ ꯑꯊꯤꯡꯕ ꯌꯥꯎꯕ꯭ꯔꯕ? ꯊꯥꯗꯒꯅꯨ ꯀꯥꯏ ꯍꯥꯏꯔꯛꯄ꯭ꯔꯕ ꯁꯤꯗ ꯄꯣꯂꯤꯡ ꯁ꯭ꯇꯦꯁꯟꯗ ꯆꯠꯄꯗ? ꯚꯣꯠ ꯅꯣꯏ ꯅꯁꯥ ꯂꯥꯛꯀꯅꯨ, ꯌꯦꯟꯅꯒꯦ ꯍꯥꯏꯌꯦ꯫ ꯃꯤ ꯌꯦꯟꯅꯒꯦ꯫ ꯉꯁꯤ ꯆꯨꯔꯆꯥꯟꯄꯨꯔ ꯗꯤꯁꯇ꯭ꯔꯤꯛ ꯌꯥꯎꯅ ꯇꯣꯉꯥꯟ ꯇꯣꯉꯥꯟꯕ ꯗꯤꯁꯇ꯭ꯔꯤꯛꯁꯤꯡꯗ ꯚꯣꯠ ꯊꯥꯗꯕꯒꯤ ꯃꯑꯣꯡ ꯑꯁꯤ ꯆꯤꯡꯅꯅꯤꯡꯉꯥꯏ ꯑꯣꯏ꯫ ꯄꯣꯂꯤꯡ ꯁ꯭ꯇꯦꯁꯟ ꯀꯌꯥꯗ ꯚꯣꯇꯔ ꯀꯌꯥ ꯚꯣꯠ ꯊꯥꯗꯕꯗ ꯑꯊꯤꯡꯕ ꯂꯩꯉꯥꯛꯀ ꯁꯨ ꯆꯠꯅꯔꯤꯕ ꯂꯥꯜꯂꯨꯂꯨꯞꯁꯤꯡꯅ ꯑꯊꯤꯡꯕ ꯊꯝꯂꯦ ꯍꯥꯏꯅ JDU candidate ꯑꯣꯏꯔꯤꯕ ꯍꯥꯡꯈꯥꯟꯐꯥꯎ ꯇꯥꯏꯊꯨꯜꯅ ꯃꯔꯥꯜ ꯁꯤꯔꯛꯂꯤ꯫ ꯀꯦꯟꯗꯤꯗꯦꯠ ꯑꯁꯤꯅ ꯑꯊꯨꯕ ꯃꯇꯝꯗ ꯃꯔꯤ ꯂꯩꯅꯕ ꯑꯣꯊꯣꯔꯤꯇꯤꯗ ꯑꯏꯕ ꯆꯦꯔꯣꯜ ꯑꯃ ꯄꯤꯗꯨꯅ ꯋꯥꯀꯠꯂꯒꯅꯤꯁꯨ ꯍꯥꯏꯅ ꯊꯝꯂꯛꯂꯤ꯫ ꯁꯤꯡꯍꯥꯠꯀꯤ MLAꯅ ꯄꯣꯂꯤꯡ ꯑꯉꯝꯕ ꯃꯈꯩ ꯃꯅꯨꯡꯗ ꯆꯪꯂꯒ 95% BJPꯗ ꯊꯥꯗꯕ ꯇꯥꯕꯅꯤꯀꯣ, ꯅꯠꯇ꯭ꯔꯒꯗꯤ ꯇꯨꯡꯗ ꯅꯣꯏꯉꯣꯟꯗ ꯊꯣꯔꯛꯄ ꯊꯧꯗꯣꯛ ꯂꯩꯔꯒꯗꯤ ꯅꯍꯥꯛ ꯅꯁꯥꯅ ꯗꯥꯏ ꯄꯨꯖꯒꯗꯧꯕꯅꯤ ꯍꯥꯏꯅ ꯍꯥꯏꯔꯝꯃꯦ ꯍꯥꯏꯅ ꯑꯩꯍꯥꯛ ꯇꯥꯏ꯫ ꯄꯥꯔꯠ ꯑꯣꯐ ꯆꯥꯟꯗꯦꯜ ꯗꯤꯁꯇ꯭ꯔꯤꯛ ꯑꯃꯁꯨꯡ ꯆꯨꯔꯆꯥꯟꯄꯨꯔ ꯗꯤꯁꯇ꯭ꯔꯤꯛꯇꯤ ꯆꯤꯡꯒꯤ ꯂꯥꯜꯍꯧꯕ UG group under ꯁꯨ ꯃꯣꯏꯁꯤꯅ ꯑꯔꯩ ꯑꯄꯥꯟ ꯑꯄꯥꯟꯕ ꯀꯣꯡꯒ꯭ꯔꯦꯁ ꯄꯥꯟꯕ ꯃꯇꯝꯗ ꯀꯣꯡꯒ꯭ꯔꯦꯁꯀꯤ ꯁꯦꯕꯥ ꯇꯧꯗꯨꯅ ꯂꯩꯔꯦ, BJP ꯄꯥꯟꯕ ꯃꯇꯝꯗ BJPꯒꯤ ꯁꯦꯕꯥ ꯇꯧꯗꯨꯅ ꯂꯩꯔꯦ꯫ ꯑꯗꯨꯅ ꯀꯣꯡꯒ꯭ꯔꯦꯁꯀ BJPꯒꯤ ꯃꯔꯛꯇ ꯄ꯭ꯔꯖꯥꯒꯤꯗꯃꯛꯇ ꯈꯦꯠꯅꯕ ꯀꯔꯤꯁꯨ ꯂꯩꯇꯦ꯫ ꯄꯤꯄꯜꯁꯀꯤ ꯍꯛ ꯑꯁꯦ ꯁꯨꯃꯥꯏꯅ ꯂꯧꯔ ꯂꯧꯔꯒ ꯃꯣꯏꯒꯤ ꯄꯥꯟꯗꯝ ꯀꯔꯤꯅꯣ? ꯄꯤꯄꯜꯁꯀꯤ ꯍꯛꯁꯦ ꯃꯠꯂ ꯃꯠꯂꯒ ꯂꯝ ꯅꯠꯇ꯭ꯔꯒꯅ ꯗꯤꯕꯂꯞꯃꯦꯟ ꯅꯠꯇ꯭ꯔꯒꯅ ꯆꯥꯎꯈꯠ ꯊꯧꯔꯥꯡ ꯑꯃ ꯇꯧꯒꯅꯤ ꯍꯥꯏꯕꯁꯤ ꯃꯣꯏꯒꯤ ꯄꯣꯂꯤꯁꯤ, ꯃꯣꯏꯒꯤ ꯃꯣꯇꯣ, ꯃꯣꯏꯒꯤ ꯊꯤꯝ ꯑꯣꯏꯕ ꯖꯥꯠꯂꯥ? ꯑꯩ ꯌꯥꯝ ꯆꯤꯡꯅꯩ꯫ ꯁꯨꯗ ꯂꯩꯔꯤꯕ ꯂꯥꯜꯍꯧꯂꯨꯞꯁꯤꯡꯅ BJPꯗ ꯚꯣꯠ ꯄꯤꯗ꯭ꯔꯕꯗꯤ ꯁꯨ ꯇꯣꯛꯀꯅꯤ ꯍꯥꯏꯅ ꯀꯤꯍꯟꯗꯨꯅ BJPꯅ ꯀꯨꯀꯤ ꯂꯥꯜꯍꯧꯂꯨꯞ ꯁꯤꯖꯤꯟꯅꯗꯨꯅ ꯀꯨꯀꯤ ꯃꯤꯌꯥꯝꯒꯤ ꯚꯣꯠ ꯊꯥꯗꯕꯒꯤ ꯔꯥꯏꯠ ꯃꯠꯈ꯭ꯔꯦ ꯍꯥꯏꯅ NPPꯒꯤ ꯋꯥꯉꯥꯡꯂꯣꯏ ꯀꯤꯝ ꯒꯥꯡꯇꯦꯅ ꯃꯔꯥꯜ ꯁꯤꯔꯛꯂꯤ꯫ ꯍꯤꯔꯝ ꯑꯁꯤꯒꯤ ꯃꯇꯥꯡꯗ ꯉꯁꯤ ꯅꯨꯃꯤꯗꯥꯡ ꯋꯥꯏꯔꯝ ꯅ꯭ꯌꯨ ꯆꯦꯛꯀꯣꯟꯗ ꯂꯩꯕ ꯅꯦꯁꯅꯦꯜ ꯄꯤꯄꯜꯁ ꯄꯥꯔꯇꯤꯒꯤ ꯑꯣꯐꯤꯁꯇ ꯄꯥꯡꯊꯣꯛꯈꯤꯕ ꯄꯥꯎꯃꯤꯁꯤꯡ ꯎꯅꯕ ꯑꯃꯗ ꯃꯍꯥꯛꯅ ꯃꯈꯥ ꯇꯥꯅ ꯍꯥꯏ, ꯍꯧꯖꯤꯛ ꯄꯥꯜꯂꯤꯕ BJPꯒꯤ ꯂꯩꯉꯥꯛ ꯑꯁꯤ ꯃꯈꯥ ꯇꯥꯅ ꯂꯩꯅꯕ ꯍꯣꯠꯅꯕꯗ ꯃꯤꯆꯝ ꯃꯤꯌꯥꯝꯒꯤ ꯔꯥꯏꯠ ꯃꯨꯟꯕꯒꯤ ꯊꯕꯛ ꯐꯣꯡꯅ ꯆꯠꯊꯔꯦ꯫ ꯊꯧꯗꯣꯛ ꯑꯁꯤ ꯉꯁꯤ ꯑꯌꯨꯛ, ꯉꯁꯤ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯋꯦꯟꯁꯤꯒꯤ ꯄꯥꯡꯊꯣꯛꯈꯤꯕ ꯏꯂꯦꯛꯁꯟꯗ NPPꯅ ꯃꯅꯤꯄꯨꯔꯒꯤ ꯇꯣꯉꯥꯟ ꯇꯣꯉꯥꯟꯕ ꯃꯐꯝ ꯀꯌꯥꯗ ꯀꯣꯏꯅ ꯆꯠꯇꯨꯅ ꯌꯦꯡꯁꯤꯟꯕ ꯃꯇꯝꯗ ꯊꯦꯡꯅꯔꯛꯈꯤꯕꯅꯤ꯫ ꯄꯣꯂꯤꯡ ꯃꯐꯝ ꯀꯌꯥꯗ ꯁꯦꯀ꯭ꯌꯨꯔꯤꯇꯤ ꯄꯔꯁꯅꯦꯜ ꯀꯌꯥ ꯂꯩꯅ ꯂꯩꯅ ꯁꯁꯄꯦꯟꯁꯟ ꯑꯣꯐ ꯑꯣꯄꯔꯦꯁꯟ ꯁꯨꯗ ꯂꯩꯔꯤꯕ ꯀꯨꯀꯤ ꯂꯥꯜꯍꯧꯂꯨꯞ ꯀꯌꯥꯒꯤ ꯀꯦꯗꯔꯁꯤꯡꯅ ꯃꯤꯆꯝ ꯃꯤꯌꯥꯝꯒꯤ ꯃꯍꯨꯠ ꯁꯤꯟꯗꯨꯅ BJPꯒꯤ ꯀꯦꯟꯗꯤꯗꯦꯠꯇ ꯊꯥꯗꯈꯤꯕꯅꯤ꯫ ꯊꯧꯑꯣꯡ ꯑꯁꯤꯗ ꯄꯥꯜꯂꯤꯕ ꯂꯩꯉꯥꯛ ꯑꯁꯤꯅꯁꯨ ꯈꯪꯁꯤꯟ ꯎꯁꯤꯟꯅꯗꯨꯅ ꯂꯩꯔꯦ꯫ ꯊꯧꯑꯣꯡ ꯑꯁꯤꯅ ꯂꯩꯉꯥꯛ ꯑꯁꯤꯅ ꯀꯨꯀꯤ ꯂꯥꯜꯍꯧꯂꯨꯞ ꯑꯃꯗꯤ ꯀꯨꯀꯤ ꯃꯤꯌꯥꯝꯒꯤ ꯃꯔꯛꯇ ꯅꯨꯡꯁꯤꯅꯗꯦ ꯍꯥꯏꯕ ꯑꯗꯨ ꯃꯌꯦꯛ ꯁꯦꯡꯅ ꯇꯥꯛꯂꯦ ꯍꯥꯏꯈꯤ꯫ ꯑꯩꯈꯣꯏꯅꯗꯤ ꯌꯥꯝ ꯔꯤꯒꯥꯔꯗ ꯇꯧꯕ, ꯌꯥꯝꯅ ꯔꯦꯁꯄꯦꯛ ꯇꯧꯕ ꯑꯩꯈꯣꯏꯒꯤ ꯂꯩꯕꯥꯛꯀꯤ ꯂꯤꯗꯔꯁꯤꯡ ꯑꯣꯔ ꯀꯝꯃ꯭ꯌꯨꯅꯤꯇꯤ ꯂꯤꯗꯔꯁ ꯍꯥꯏꯁꯤꯔꯥ, ꯑꯩꯈꯣꯏꯒꯤ ꯁꯨꯗ ꯂꯩꯕ ꯂꯤꯗꯔꯁꯤꯡ ꯑꯁꯤ, ꯑꯗꯨꯕꯨ ꯏꯂꯦꯛꯁꯟꯗ ꯑꯁꯨꯝꯍꯥꯏꯅ ꯁꯤꯖꯤꯟꯅꯔꯒ ꯄꯤꯄꯜꯅ ꯂꯣꯠꯅ ꯂꯣꯠꯅ ꯄꯤ ꯇꯥꯔꯒ ꯃꯥꯒꯤ ꯚꯣꯇꯤꯡ ꯔꯥꯏꯠ, ꯆꯍꯤ 5ꯗ ꯑꯃꯔꯛ ꯈꯛꯇꯪ ꯚꯣꯠ ꯊꯥꯗꯒꯗꯧꯕꯁꯨ ꯃꯗꯨꯒꯤ ꯔꯥꯏꯠ ꯃꯠꯄꯤꯕ꯫ ꯀꯔꯤꯒꯤꯗꯃꯛ ꯀꯨꯀꯤꯁꯤꯡ ꯈꯛꯇꯗ ꯑꯗꯨ ꯇꯧꯕ꯭ꯔꯥ? ꯑꯩ ꯍꯪꯅꯤꯡꯉꯦ ꯆꯤꯐ ꯃꯤꯅꯤꯁꯇꯔꯕꯨ꯫ ꯁꯦꯅꯥꯄꯇꯤ ꯗꯤꯁꯇ꯭ꯔꯤꯛ ꯍꯦꯗꯀ꯭ꯋꯥꯔꯇꯔ ꯑꯃꯁꯨꯡ ꯗꯤꯁꯇ꯭ꯔꯤꯛ ꯑꯗꯨꯒꯤ ꯃꯐꯝꯁꯤꯡꯗ ꯃꯤꯌꯥꯝꯅ ꯑꯌꯨꯛꯇꯒꯤ ꯊꯣꯛꯂꯛꯇꯨꯅ ꯂꯣꯛ ꯁꯚꯥ ꯃꯤꯈꯜꯒꯤꯗꯃꯛ ꯚꯣꯠ ꯊꯥꯗꯅꯈꯤ꯫ ꯗꯤꯁꯇ꯭ꯔꯤꯛ ꯑꯗꯨꯒꯤ ꯑꯣꯏꯅ ꯚꯣꯠ ꯊꯥꯗꯕ ꯍꯧꯗ꯭ꯔꯤꯉꯩꯗ EVM machine ꯌꯥꯔꯛꯇꯕꯗꯒꯤ ꯚꯣꯠ ꯊꯦꯡꯅ ꯊꯥꯗꯕ ꯑꯃꯗꯤ ꯚꯣꯠ ꯊꯥꯗꯕ ꯍꯧꯔꯕ ꯃꯇꯨꯡꯗ EVM ꯌꯥꯔꯛꯇꯕꯒꯤ ꯊꯧꯗꯣꯛꯁꯤꯡ ꯊꯣꯛꯈꯤ꯫ 47/62 ꯄꯣꯂꯤꯡ ꯁ꯭ꯇꯦꯁꯟꯗ ꯊꯝꯕ EVM machine ꯌꯥꯗꯕꯗꯒꯤ ꯄꯨꯡ 2 ꯂꯣꯝ ꯆꯪꯅ ꯁꯦꯝꯂꯕ ꯃꯇꯨꯡꯗ ꯄꯨꯡ 9 ꯇꯥꯕ ꯃꯇꯝꯗ ꯚꯣꯠ ꯊꯥꯗꯕ ꯍꯧꯈꯤ꯫ NPFꯀꯤ ꯃꯤꯔꯦꯞ ꯑꯣꯏꯔꯤꯕ ꯂꯣꯔꯣ ꯑꯦꯁ ꯐ꯭ꯔꯣꯖꯣꯁꯨ ꯃꯍꯥꯛꯀꯤ ꯍꯣꯝ ꯄꯣꯂꯤꯡ ꯑꯣꯏꯔꯤꯕ ꯃꯥꯎꯒꯤ ꯁꯣꯡꯁꯣꯡꯗ ꯂꯩꯕ 48/18 ꯄꯣꯂꯤꯡ ꯁ꯭ꯇꯦꯁꯟꯗ ꯂꯥꯛꯇꯨꯅ ꯚꯣꯠ ꯊꯥꯗꯈꯤ꯫ ꯗꯤꯁꯇ꯭ꯔꯤꯛ ꯑꯗꯨꯒꯤ ꯑꯣꯏꯅ ꯊꯧꯗꯣꯛ ꯃꯆꯥ ꯃꯆꯥ ꯊꯣꯛꯄ ꯅꯠꯇꯅ ꯃꯤꯈꯜꯗ ꯑꯀꯥꯏꯕ ꯌꯥꯕ ꯊꯧꯗꯣꯛꯁꯤꯡ ꯊꯣꯛꯈꯤꯕꯒꯤ ꯄꯥꯎꯗꯤ ꯂꯩꯈꯤꯗꯦ꯫ ꯀꯥꯡꯄꯣꯛꯄꯤ ꯗꯤꯁꯇ꯭ꯔꯤꯛꯀꯤ ꯑꯣꯏꯅꯁꯨ ꯑꯥꯎꯇꯔ ꯂꯣꯛ ꯁꯚꯥ ꯀꯟꯁꯇꯤꯇ꯭ꯋꯦꯟꯁꯤꯒꯤ ꯄ꯭ꯔꯖꯥꯁꯤꯡꯅ ꯉꯁꯤ ꯑꯌꯨꯛꯀꯤ ꯑꯉꯟꯕ ꯃꯇꯝꯗꯒꯤ ꯃꯤꯌꯥꯝ ꯊꯣꯛꯅꯔꯛꯇꯨꯅ ꯃꯇꯝ ꯆꯥꯅ ꯚꯣꯠ ꯊꯥꯗꯕ ꯍꯧꯈꯤ꯫ ꯗꯤꯁꯇ꯭ꯔꯤꯛꯁꯤꯡ ꯑꯁꯤꯒꯤ ꯑꯣꯏꯅ ꯄꯨꯟꯅ ꯑꯦꯁꯦꯝꯕ꯭ꯂꯤ ꯀꯟꯁꯇꯤꯇ꯭ꯋꯦꯟꯁꯤ ꯑꯍꯨꯝꯒꯤ ꯄꯣꯂꯤꯡ ꯁ꯭ꯇꯦꯁꯟ 162ꯗ ꯃꯤꯌꯥꯝꯅ ꯊꯣꯛꯂꯛꯇꯨꯅ ꯚꯣꯠ ꯊꯥꯗꯅꯈꯤ꯫ ꯑꯄꯨꯟꯕ ꯄꯣꯂꯤꯡ ꯁ꯭ꯇꯦꯁꯟ 162 ꯑꯁꯤꯒꯤ ꯃꯅꯨꯡꯗ ꯀꯥꯡꯄꯣꯛꯄꯤ ꯑꯦꯁꯦꯝꯕ꯭ꯂꯤ ꯀꯟꯁꯇꯤꯇ꯭ꯋꯦꯟꯁꯤ ꯃꯅꯨꯡ ꯆꯟꯅ ꯂꯩꯕ ꯄꯣꯂꯤꯡ ꯁ꯭ꯇꯦꯁꯟ ꯑꯍꯨꯝ, ꯁꯥꯂꯦꯝ, ꯌꯥꯏꯀꯣꯡꯄꯥꯎ ꯑꯃꯁꯨꯡ ꯇꯨꯝꯅꯧꯄꯣꯛꯄꯤ ꯍꯥꯏꯔꯤꯕ ꯄꯣꯂꯤꯡ ꯁ꯭ꯇꯦꯁꯟꯁꯤꯡ ꯑꯁꯤꯗ ꯃꯣꯗꯦꯜ ꯄꯣꯂꯤꯡ ꯁ꯭ꯇꯦꯁꯟ ꯑꯣꯏꯅ ꯅꯨꯄꯤ ꯁꯦꯀ꯭ꯌꯨꯔꯤꯇꯤ ꯄꯔꯁꯅꯦꯜꯁꯤꯡ ꯑꯃꯁꯨꯡ ꯅꯨꯄꯤ ꯄꯣꯂꯤꯡ ꯄꯔꯁꯅꯦꯜꯁꯤꯡ ꯈꯛꯇꯅ ꯃꯊꯧ ꯇꯧꯗꯨꯅ ꯃꯥꯏ ꯄꯥꯛꯅ ꯚꯣꯠ ꯊꯥꯗꯅꯈꯤ꯫ ꯗꯤꯁꯇ꯭ꯔꯤꯛ ꯑꯁꯤꯒꯤ ꯀꯥꯂꯥꯄꯍꯥꯔꯗ ꯂꯩꯕ 50/32 ꯄꯣꯂꯤꯡ ꯁ꯭ꯇꯦꯁꯟꯗ EVM ꯌꯥꯗꯕꯗꯒꯤ ꯄꯨꯡ 2 ꯊꯦꯡꯊꯅ ꯚꯣꯠ ꯊꯥꯗꯕ ꯍꯧꯈꯤ꯫ ꯗꯤꯁꯇ꯭ꯔꯤꯛ ꯑꯁꯤꯒꯤ ꯑꯣꯏꯅ ꯄꯣꯂꯤꯡ ꯁ꯭ꯇꯦꯁꯟ ꯈꯔꯗ ꯅꯦꯠꯋꯥꯔꯛ ꯌꯥꯗꯕꯅ ꯃꯔꯝ ꯑꯣꯏꯔꯒ EVM ꯌꯥꯗꯕꯒꯤ ꯈꯨꯗꯣꯡꯆꯥꯗꯕ ꯈꯔ ꯊꯦꯡꯅꯈꯤ ꯍꯥꯏꯕ ꯋꯥꯐꯝ ꯏꯂꯦꯛꯁꯟꯒꯤ ꯁꯦꯛꯇꯔ ꯑꯣꯐꯤꯁꯥꯔ ꯍꯥꯎꯄꯨ ꯊꯧꯕꯨꯝꯅ ꯐꯣꯡꯗꯣꯔꯛꯂꯤ꯫ I am from the EO, election officer, and the staff also. As a sector officer, my polling stations are nine. Now I cover only four, which is very difficult. I think it is so because they did not give that my machine is not working. I think this will be the last one now. I thank all the people who are here, who are standing in the sun. So let them bear us and let us cooperate each other. So this type of problem, it will be very good if it is not happen again. Booth capture ꯇꯧꯗꯨꯅ ꯑꯔꯥꯟꯕ ꯂꯝꯕꯤꯗ ꯃꯤꯈꯜ ꯆꯠꯊꯕ ꯌꯥꯔꯣꯏ, ꯆꯤꯡꯅꯕ ꯄꯣꯂꯤꯡ ꯁ꯭ꯇꯦꯁꯟꯁꯤꯡꯒꯤ ꯃꯊꯛꯇ ECIꯗ ꯋꯥꯀꯠꯇꯨꯅ ꯔꯤꯄꯣꯜꯒꯤꯗꯃꯛ ꯇꯛꯁꯤꯜꯂꯒꯅꯤ ꯍꯥꯏꯅ ꯀꯪꯒ꯭ꯔꯦꯁ MLA ꯀꯦ ꯔꯟꯖꯤꯠꯅ ꯐꯣꯡꯗꯣꯛꯈ꯭ꯔꯦ꯫ ꯉꯁꯤ ꯑꯉꯟꯕꯗ ꯆꯥꯟꯗꯦꯜ ꯗꯤꯁꯇ꯭ꯔꯤꯛꯀꯤ ꯄꯣꯂꯤꯡ ꯁ꯭ꯇꯦꯁꯟ ꯈꯔ ꯕꯨꯊ ꯀꯦꯞꯆꯔ ꯇꯧꯔꯦ ꯍꯥꯏꯕꯒꯤ ꯄꯥꯎ ꯂꯥꯛꯈꯤ꯫ ꯑꯁꯤꯒꯨꯝꯕ ꯈꯣꯡꯊꯥꯡ ꯆꯠꯊꯕꯒꯤ ꯃꯍꯨꯠꯇ ꯃꯤꯌꯥꯝꯒꯤ ꯑꯄꯥꯝꯕ ꯃꯇꯤꯛ ꯆꯥꯕ ꯃꯤꯍꯨꯠ ꯈꯜꯍꯟꯅꯕꯒꯤ ꯈꯨꯗꯣꯡꯆꯥꯕ ꯄꯤꯁꯤ ꯍꯥꯏꯅ BJP MLA L ꯁꯨꯁꯤꯟꯗ꯭ꯔꯣꯅ ꯐꯣꯡꯗꯣꯛꯈ꯭ꯔꯦ꯫ ꯗꯤꯁꯇ꯭ꯔꯤꯛ ꯑꯁꯤꯒꯤ ꯄꯣꯂꯤꯡ ꯁ꯭ꯇꯦꯁꯟ ꯑꯍꯨꯝ ꯍꯥꯏꯕꯗꯤ 41/45 ꯇꯝꯄꯤ, 41/49 ꯆꯛꯄꯤꯀꯥꯔꯣꯡ ꯑꯃꯁꯨꯡ 41/50 ꯔꯨꯡꯆꯥꯡ ꯄꯣꯂꯤꯡ ꯁ꯭ꯇꯦꯁꯟꯗ ꯄꯥꯎꯃꯤꯁꯤꯡꯅ ꯆꯪꯁꯤꯜꯂꯨꯕꯗ ꯚꯣꯇꯔ ꯃꯁꯤꯡ ꯌꯥꯝꯅ ꯊꯣꯛꯅꯔꯛꯇꯕꯗꯒꯤ ꯃꯃꯤ ꯆꯥꯎꯅ ꯇꯥꯔꯕꯁꯨ ꯏꯔꯥꯡ ꯊꯣꯛꯈꯤꯕꯒꯤ ꯃꯃꯤꯗꯤ ꯇꯥꯈꯤꯗꯦ꯫ ꯄꯣꯂꯤꯡ ꯁ꯭ꯇꯦꯁꯟ ꯑꯍꯨꯝꯃꯛꯇ ꯃꯤꯖꯣꯔꯥꯝ ꯑꯥꯔꯝ ꯄꯨꯂꯤꯁ ꯌꯥꯎꯅ ꯃꯅꯤꯄꯨꯔ ꯄꯨꯂꯤꯁꯀꯤ ꯄꯔꯁꯅꯦꯜꯁꯤꯡꯅ ꯀꯨꯞꯅ ꯉꯥꯛ ꯁꯦꯟꯈꯤ꯫ ꯔꯨꯡꯆꯥꯡ ꯄꯣꯂꯤꯡ ꯁ꯭ꯇꯦꯁꯟꯒꯤ ꯑꯣꯏꯅꯗꯤ EVM machine ꯌꯥꯗꯕꯅ ꯔꯤꯁꯦꯠ ꯇꯧꯗꯨꯅ ꯄꯨꯡ 2ꯔꯣꯝ ꯍꯦꯟꯅ ꯆꯣꯟꯊꯗꯨꯅ ꯚꯣꯠ ꯊꯥꯗꯕ ꯍꯧꯈꯤ ꯍꯥꯏꯅ ꯄꯣꯂꯤꯡ ꯑꯗꯨꯗ ꯃꯊꯧ ꯇꯥꯈꯤꯕ ꯃꯤꯑꯣꯏꯁꯤꯡꯅ ꯐꯣꯡꯗꯣꯛꯅꯔꯛꯈꯤ꯫ ꯃꯤꯈꯜ ꯑꯁꯤꯒꯤ ꯃꯇꯥꯡꯗ ꯀꯪꯒ꯭ꯔꯦꯁ MLA ꯀꯦ ꯔꯟꯖꯤꯠꯅ ꯍꯟꯗꯛꯀꯤ ꯑꯥꯎꯇꯔ ꯃꯤꯈꯜ ꯑꯁꯤꯒꯤ ꯃꯀꯣꯛ ꯃꯊꯪ ꯊꯤꯅꯕꯗ BJP ꯌꯥꯎꯔꯣꯏ, ꯀꯪꯒ꯭ꯔꯦꯁ, NPF ꯑꯃꯁꯨꯡ NPPꯒꯤ ꯃꯤꯔꯦꯞꯁꯤꯡꯒꯤ ꯃꯔꯛꯇ ꯊꯤꯅꯒꯅꯤ ꯍꯥꯏꯈꯤ꯫ ꯃꯍꯥꯛꯅ ꯃꯈꯥ ꯇꯥꯔꯗꯨꯅ MP election ꯑꯁꯤ ꯃꯃꯥꯡꯒꯤ ꯇꯥꯡꯀꯛꯁꯤꯡꯗ ꯃꯤꯌꯥꯝꯅ ꯃꯔꯨꯑꯣꯏꯅ ꯂꯧꯅꯔꯝꯂꯕꯁꯨ, ꯑꯥꯎꯇꯔꯒꯤ ꯃꯅꯨꯡ ꯆꯟꯕ ꯇꯝꯄꯥꯛꯀꯤ ꯃꯐꯝꯁꯤꯡꯗꯗꯤ ꯏꯪꯅ ꯆꯤꯛꯅ ꯃꯤꯌꯥꯝꯅ ꯊꯋꯥꯏ ꯌꯥꯎꯅ ꯚꯣꯠ ꯊꯥꯗꯅꯈꯤ꯫ ꯑꯋꯥꯡ ꯅꯣꯡꯄꯣꯛ ꯃꯤꯌꯥꯝꯒꯤ ꯊꯃꯣꯏ ꯁꯣꯛꯈꯤꯕ ꯀꯦꯕ ꯕꯤꯜ ꯄꯥꯁ ꯇꯧꯈꯤꯗ꯭ꯔꯕ ꯃꯇꯨꯡ, BJPꯅ ꯃꯈꯣꯏꯒꯤ ꯃꯦꯅꯤꯐꯦꯁꯇꯣꯗ ꯕꯤꯜ ꯑꯁꯤ ꯄꯥꯁ ꯇꯧꯒꯅꯤ ꯍꯥꯏꯅ ꯐꯣꯡꯂꯛꯄ ꯑꯁꯤꯅ ꯌꯦꯜꯍꯧꯃꯤ ꯃꯨꯠꯄ ꯄꯥꯝꯗꯕ ꯃꯤꯌꯥꯝꯅ ꯀꯪꯒ꯭ꯔꯦꯁ, NPP ꯑꯃꯁꯨꯡ NPFꯇ ꯃꯤꯈꯜ ꯄꯤꯔꯛꯀꯅꯤ ꯊꯥꯖꯩ꯫ ꯉꯁꯤꯒꯤ ꯑꯣꯏꯈꯤꯕ ꯐꯤꯕꯝ ꯑꯁꯤꯗ ꯌꯦꯡꯂꯨꯔꯒꯗꯤ ꯑꯥꯎꯇꯔ ꯃꯤꯈꯜ ꯑꯁꯤ ꯀꯪꯒ꯭ꯔꯦꯁꯅ ꯆꯥꯎꯅ ꯃꯥꯏ ꯄꯥꯛꯀꯅꯤ ꯍꯥꯏꯅ ꯐꯣꯡꯗꯣꯛꯈꯤ꯫ ꯆꯤꯡ ꯑꯃꯁꯨꯡ ꯇꯝꯗ ꯂꯩꯔꯤꯕ ꯄ꯭ꯔꯖꯥꯁꯤꯡꯅ ꯑꯩꯈꯣꯏ ꯌꯦꯜꯍꯧꯃꯤꯁꯦ ꯃꯨꯠꯄ ꯄꯥꯝꯗꯕꯁꯤꯅ ꯃꯔꯝ ꯑꯣꯏꯔꯀꯥꯟꯗ ꯍꯟꯗꯛꯀꯤ ꯏꯂꯦꯛꯁꯟꯁꯤꯗ ꯑꯥꯎꯇꯔꯒꯤ ꯑꯣꯏꯅꯗꯤ, ꯏꯚꯟ ꯏꯟꯅꯔꯒꯤꯁꯨ ꯊꯥꯗꯅꯗ꯭ꯔꯤꯕꯅꯤꯅ ꯑꯩ ꯏꯟꯅꯔꯒꯤꯗꯤ ꯀꯃꯦꯟ ꯄꯤꯅꯤꯡꯗꯦ꯫ ꯑꯥꯎꯇꯔꯒꯤ ꯉꯁꯤ ꯊꯥꯗꯅꯔꯤꯕ ꯔꯤꯖꯜꯁꯦ ꯑꯩꯅ ꯈꯟꯕꯗ BJP vote ꯊꯤꯅꯕ ꯌꯥꯎꯔꯣꯏ꯫ ꯑꯩꯈꯣꯏ NPF ꯅꯠꯇ꯭ꯔꯒꯅ NPP ꯁꯤ ꯁꯣꯏꯗꯅ ꯀꯣꯡꯒ꯭ꯔꯦꯁꯀ ꯑꯍꯨꯝꯁꯤ ꯊꯤꯅꯕꯗ ꯐꯥꯔꯁ, ꯁꯦꯀꯦꯟ, ꯊꯥꯔꯠ ꯂꯥꯛꯄ ꯌꯥꯏ꯫ ꯑꯗꯨꯕꯨ ꯑꯩꯒꯤ ꯀꯦꯟꯗ꯭ꯔꯒꯤ ꯔꯤꯖꯜ ꯍꯥꯏꯇꯥꯔꯦ, ꯑꯩꯅ ꯆꯦꯟꯖ ꯆꯣꯡꯖꯔꯤꯕ ꯄꯥꯔꯇꯤꯒꯤ ꯁꯤꯒꯤ ꯌꯦꯡꯉꯒꯗꯤ ꯑꯩꯗꯤ ꯀꯣꯡꯒ꯭ꯔꯦꯁꯅ ꯌꯥꯝ ꯆꯥꯎꯅ ꯃꯥꯏ ꯄꯥꯛꯀꯅꯤ ꯍꯥꯏꯕꯒꯤ ꯊꯥꯖꯕ ꯂꯩ꯫ ꯅꯥꯀꯜ ꯑꯃꯔꯣꯝꯗ BJPꯒꯤ MLA ꯁꯨꯁꯤꯟꯗ꯭ꯔꯣꯅ ꯅꯥꯒꯥꯅ ꯅꯝꯅ ꯇꯥꯕ ꯃꯐꯝ ꯈꯔꯗ ꯕꯨꯊ ꯀꯦꯞꯆꯔ ꯇꯧꯈ꯭ꯔꯦ ꯍꯥꯏꯕꯒꯤ ꯄꯥꯎꯗꯤ ꯐꯪꯉꯤ, ꯑꯗꯨꯕꯨ ꯑꯥꯎꯇꯔꯅ ꯀꯣꯟꯕ ꯇꯝꯄꯥꯛꯀꯤ ꯃꯐꯝꯁꯤꯡꯗꯗꯤ BJPꯅ ꯃꯦꯛꯁꯤꯃꯝ ꯚꯣꯠ ꯐꯪꯂꯒꯅꯤ ꯍꯥꯏꯈꯤ꯫ ꯃꯍꯥꯛꯅ ꯃꯈꯥ ꯇꯥꯔꯗꯨꯅ ꯑꯔꯥꯟꯕ ꯄꯥꯝꯕꯩ ꯁꯤꯖꯤꯟꯅꯗꯨꯅ ꯃꯤꯍꯨꯠ ꯈꯟꯈꯤꯕ ꯇꯥꯔꯕꯗꯤ ꯃꯤꯌꯥꯝꯒꯤ ꯆꯥꯎꯈꯠ ꯊꯧꯔꯥꯡꯒꯤ ꯂꯝꯗ ꯆꯥꯎꯅ ꯊꯤꯟꯊꯕ ꯂꯥꯛꯀꯅꯤ꯫ ꯆꯍꯤ 15 ꯂꯩꯉꯥꯛ ꯆꯨꯞꯂꯤ ꯄꯥꯏꯗꯨꯅ ꯃꯤꯌꯥꯝ ꯋꯥꯍꯜꯂꯝꯕꯒꯤꯗꯃꯛꯇ ꯍꯟꯗꯛꯀꯤ ꯏꯂꯦꯛꯁꯟ ꯑꯁꯤꯗꯗꯤ ꯃꯤꯌꯥꯝꯅ ꯀꯪꯒ꯭ꯔꯦꯁꯄꯨ ꯑꯆꯧꯕ ꯄꯔꯥ ꯑꯃ ꯇꯝꯕꯤꯔꯒꯅꯤ ꯍꯥꯏꯕꯒꯤ ꯑꯆꯦꯠꯄ ꯊꯥꯖꯕ ꯂꯩ꯫ ꯂꯣꯏꯅꯅ ꯑꯥꯎꯇꯔ ꯃꯤꯈꯜꯒꯤ ꯑꯣꯏꯅꯗꯤ BJP ꯑꯃꯗꯤ NPFꯀꯤ ꯃꯤꯍꯨꯠꯁꯤꯡꯒꯤ ꯃꯔꯛꯇ ꯅꯛꯅꯅ ꯆꯠꯇꯨꯅ ꯚꯣꯠ ꯊꯤꯅꯔꯒꯅꯤ ꯍꯥꯏꯅꯁꯨ ꯃꯍꯥꯛꯅ ꯐꯣꯡꯗꯣꯛꯈꯤ꯫ ꯃꯣꯏꯒꯤ ꯁꯥꯏꯠꯇ ꯍꯥꯏꯇꯥꯔꯦ, ꯅꯥꯒꯥ ꯏꯟꯍꯦꯕꯤꯇꯦꯠ ꯑꯦꯔꯤꯌꯥꯁꯤꯡꯗꯩꯁꯤꯗꯩꯗ ꯂꯩꯔꯤꯕ ꯚꯣꯇꯔ ꯃꯁꯤꯡꯁꯤꯗꯩꯁꯤꯗ ꯃꯣꯏꯅ ꯀꯦꯞꯆꯔ ꯈꯔ ꯇꯧꯖꯈ꯭ꯔꯒꯁꯨ, ꯑꯗꯒꯤ ꯈꯔ ꯑꯟꯑꯣꯐꯤꯁꯤꯌꯦꯜ ꯍꯥꯏꯕ ꯇꯥꯔꯦꯀꯣ, ꯑꯗꯨꯅ ꯀꯦꯞꯆꯔ ꯈꯔ ꯇꯧꯖꯈ꯭ꯔꯒꯁꯨ ꯑꯗꯨꯝ ꯑꯩꯈꯣꯏꯒꯤ ꯁꯣꯝꯅꯥꯀꯟꯗ ꯀꯨꯀꯤ ꯇꯥꯔꯤꯕ ꯑꯦꯔꯤꯌꯥꯁꯤꯡꯗꯩꯁꯨ, ꯑꯗꯨꯒ ꯃꯣꯁꯂꯤ ꯚꯦꯂꯤꯒꯤ ꯑꯦꯔꯤꯌꯥꯁꯦ, ꯃꯁꯤꯗꯅ ꯌꯥꯝ ꯃꯦꯛꯁꯤꯃꯝ BJPꯗ ꯁꯞꯄꯣꯔꯠ ꯇꯧꯔꯦꯕ꯫ ꯃꯔꯝꯗꯤ ꯀꯣꯡꯒ꯭ꯔꯦꯁꯀꯤ ꯀꯩꯅꯣꯁꯦ, 15 ꯌꯔꯁꯀꯤ ꯔꯨꯜꯗꯣ ꯃꯌꯥꯝ ꯂꯣꯏ ꯈꯪꯅꯩꯌꯦꯕ꯫ ꯑꯗꯨꯅ ꯍꯧꯖꯤꯛ ꯏꯂꯦꯛꯁꯟ ꯃꯌꯥꯗ ꯃꯌꯥꯝ ꯂꯣꯏꯅꯃꯛ ꯐꯣꯡꯗꯣꯛꯅꯔꯦꯕ꯫ ꯍꯦꯛꯇ ꯃꯣꯏꯅ ꯍꯧꯖꯤꯛ ꯄꯪꯍꯥꯏ ꯍꯥꯏꯖꯤꯜꯂ ꯌꯥꯔꯣꯏ ꯁꯤ ꯄ꯭ꯔꯖꯥꯁꯤꯡꯅ꯫ ꯍꯧꯖꯤꯛ ꯆꯞ ꯆꯥꯕ ꯄꯔꯥꯁꯦ ꯍꯟꯗꯛꯀꯤ ꯂꯣꯛ ꯁꯚꯥꯒꯤ ꯏꯂꯦꯛꯁꯟꯁꯤꯗ ꯑꯗꯨꯝ ꯔꯤꯖꯜꯁꯤꯅ ꯈꯪꯉꯅꯤ ꯍꯥꯏꯇꯥꯔꯦ꯫ ꯊꯧꯕꯥꯜ ꯗꯤꯁꯇ꯭ꯔꯤꯛꯀꯤ ꯍꯩꯔꯣꯛꯄꯥꯠ 2 ꯃꯌꯥꯏ ꯂꯩꯀꯥꯏ ꯑꯄꯔ ꯄ꯭ꯔꯥꯏꯃꯥꯔꯤ ꯁ꯭ꯀꯨꯜꯒꯤ ꯄꯣꯂꯤꯡ ꯁ꯭ꯇꯦꯁꯟ ꯅꯝꯕꯔ 33/34 ꯑꯃꯁꯨꯡ 33/39ꯗ ꯏꯪꯅ ꯇꯞꯅ ꯚꯣꯠ ꯊꯥꯗꯅꯈꯤ꯫ ꯍꯥꯏꯔꯤꯕ ꯄꯣꯂꯤꯡ ꯁ꯭ꯇꯦꯁꯟ ꯅꯝꯕꯔ 33/34ꯒꯤ ꯑꯣꯏꯅꯗꯤ ꯆꯥꯗ 90ꯒꯤ ꯆꯥꯡꯗ ꯚꯣꯠ ꯊꯥꯗꯅꯈꯤ꯫ ꯑꯗꯨꯒ ꯄꯣꯂꯤꯡ ꯁ꯭ꯇꯦꯁꯟ ꯅꯝꯕꯔ 33/39ꯗ ꯏꯂꯦꯛꯇꯣꯔꯦꯜ ꯔꯣꯜꯗ ꯃꯤꯡ ꯆꯟꯗꯨꯅ ꯚꯣꯠ ꯀꯌꯥꯔꯛ ꯊꯥꯗꯈ꯭ꯔꯦ ꯍꯥꯏꯕ ꯅꯨꯄꯤ ꯑꯃ ꯍꯟꯗꯛ ꯆꯍꯤꯒꯤ ꯏꯂꯦꯛꯇꯣꯔꯦꯜ ꯔꯣꯜꯗ ꯃꯃꯤꯡ ꯌꯥꯎꯔꯛꯇꯕꯗꯒꯤ ꯄ꯭ꯔꯤꯁꯥꯏꯗꯤꯡ ꯑꯣꯐꯤꯁꯥꯔꯅ ꯚꯣꯠ ꯊꯥꯗꯕꯗ ꯑꯊꯤꯡꯕ ꯊꯝꯕꯗꯒꯤ ꯉꯥꯏꯍꯥꯛ ꯅꯨꯡꯉꯥꯏꯅꯗꯕ ꯊꯣꯛꯈꯤꯕ ꯅꯠꯇꯅ ꯑꯇꯣꯞꯄ ꯏꯔꯥꯡ ꯂꯩꯈꯤꯗꯦ꯫ ꯂꯣꯏꯅꯅ ꯍꯥꯏꯔꯤꯕ ꯄꯣꯂꯤꯡ ꯁ꯭ꯇꯦꯁꯟ ꯑꯁꯤꯒꯤ EVM machine ꯇꯞꯄꯅ ꯃꯔꯝ ꯑꯣꯏꯔꯒ ꯄꯨꯡ 4 ꯍꯦꯜꯂꯕ ꯐꯥꯎꯕ ꯚꯣꯇꯔ ꯀꯌꯥ ꯃꯈꯥ ꯇꯥꯅ ꯚꯣꯠ ꯊꯥꯗꯅꯈꯤ꯫ ꯍꯥꯏꯔꯤꯕ ꯄꯣꯂꯤꯡ ꯁ꯭ꯇꯦꯁꯟ ꯅꯝꯕꯔ ꯑꯅꯤ ꯑꯁꯤꯗ ꯚꯣꯠ ꯊꯥꯗꯕꯒꯤ ꯆꯥꯡ ꯌꯥꯝꯅ ꯋꯥꯡꯈꯤ꯫ ꯂꯣꯏꯅꯅ ꯍꯩꯔꯣꯛ ꯀꯟꯁꯇꯤꯇ꯭ꯋꯦꯟꯁꯤꯒꯤ MLAꯁꯨ ꯑꯣꯏꯔꯤꯕ ꯏꯖꯨꯀꯦꯁꯟ ꯃꯤꯅꯤꯁꯇꯔ ꯊꯣꯛꯆꯣꯝ ꯔꯥꯙꯦꯁ꯭ꯌꯥꯝ ꯌꯥꯎꯅ ꯀꯪꯒ꯭ꯔꯦꯁꯀꯤ ꯑꯣꯄꯣꯖꯤꯁꯟ ꯂꯤꯗꯔ ꯑꯣꯀ꯭ꯔꯝ ꯏꯕꯣꯕꯤ, ꯋꯥꯡꯖꯤꯡ ꯇꯦꯟꯊꯥꯒꯤ MLA P Brojen, ꯀꯛꯆꯤꯡꯒꯤ MLA Y ꯁꯨꯔꯆꯟꯗ꯭ꯔ ꯑꯃꯁꯨꯡ ꯁꯨꯒꯅꯨꯒꯤ MLA K ꯔꯟꯖꯤꯠꯁꯨ ꯃꯥꯒꯤ ꯃꯥꯒꯤ ꯍꯣꯝ ꯄꯣꯂꯤꯡꯁꯤꯡꯗ ꯚꯣꯠ ꯊꯥꯗꯅꯈꯤ꯫ ꯑꯊꯣꯛꯄꯝ ꯅ꯭ꯌꯨ ꯑꯥꯏꯗꯤꯌꯦꯜ ꯀ꯭ꯂꯕꯀꯤ ꯄꯣꯂꯤꯡ ꯁ꯭ꯇꯦꯁꯟ ꯅꯝꯕꯔ 25/18, ꯈꯥꯕ ꯍꯥꯌꯔ ꯁꯦꯀꯦꯟꯗꯔꯤ ꯁ꯭ꯀꯨꯜꯒꯤ ꯄꯣꯂꯤꯡ ꯁ꯭ꯇꯦꯁꯟ ꯅꯝꯕꯔ 35/15 ꯑꯃꯁꯨꯡ 35/13ꯗꯁꯨ ꯏꯔꯥꯡ ꯊꯣꯛꯇꯅ ꯏꯪꯅ ꯇꯞꯅ ꯚꯣꯠ ꯊꯥꯗꯅꯈꯤ꯫ ꯋꯥꯡꯖꯤꯡ ꯖꯨꯅꯤꯌꯔ ꯍꯥꯏ ꯁ꯭ꯀꯨꯜꯒꯤ ꯄꯣꯂꯤꯡ ꯁ꯭ꯇꯦꯁꯟ ꯅꯝꯕꯔ 34/16 ꯑꯃꯁꯨꯡ 34/17ꯗꯁꯨ ꯌꯥꯝ ꯏꯪꯅ ꯇꯞꯅ ꯚꯣꯠ ꯊꯥꯗꯅꯈꯤ꯫ ꯍꯩꯔꯣꯛ ꯑꯦꯁꯦꯝꯕ꯭ꯂꯤ ꯀꯟꯁꯇꯤꯇ꯭ꯋꯦꯟꯁꯤ ꯑꯃꯁꯨꯡ ꯀꯛꯆꯤꯡ ꯑꯦꯁꯦꯝꯕ꯭ꯂꯤ ꯀꯟꯁꯇꯤꯇ꯭ꯋꯦꯟꯁꯤꯗꯁꯨ ꯃꯤꯈꯜ ꯃꯥꯏ ꯄꯥꯛꯅ ꯄꯥꯡꯊꯣꯛꯈꯤ꯫ ꯃꯤꯌꯥꯝꯅ ꯑꯌꯨꯛ ꯑꯉꯟꯕꯗꯒꯤ ꯍꯧꯗꯨꯅ ꯃꯁꯥ ꯃꯁꯥꯒꯤ ꯑꯄꯥꯝꯕ ꯃꯤꯔꯦꯞꯇ ꯚꯣꯠ ꯊꯥꯗꯅꯈꯤ꯫ ꯃꯤꯈꯜ ꯃꯅꯨꯡꯗ ꯄꯥꯝꯗꯕ ꯊꯧꯗꯣꯛ ꯊꯣꯛꯈꯤꯕ ꯂꯩꯇꯦ꯫ ꯑꯃꯔꯣꯝꯗ, ꯀꯛꯆꯤꯡ ꯑꯦꯁꯦꯝꯕ꯭ꯂꯤ ꯀꯟꯁꯇꯤꯇ꯭ꯋꯦꯟꯁꯤꯒꯤ ꯑꯣꯏꯅ ꯀꯛꯆꯤꯡ ꯍꯥꯌꯔ ꯁꯦꯀꯦꯟꯗꯔꯤ ꯁ꯭ꯀꯨꯜꯗ ꯍꯥꯡꯈꯤꯕ ꯄꯣꯂꯤꯡ ꯁ꯭ꯇꯦꯁꯟ ꯅꯝꯕꯔ 36/35, ꯀꯛꯆꯤꯡ ꯆꯨꯝꯅꯥꯡ ꯐꯧꯁꯨꯄꯥꯠ ꯑꯃꯁꯨꯡ 36/36, ꯀꯛꯆꯤꯡ ꯈꯨꯂꯦꯟ ꯇꯨꯔꯦꯜ ꯋꯥꯡꯃ ꯑꯋꯥꯡꯗ ꯃꯅꯤꯄꯨꯔ ꯄꯨꯂꯤꯁꯀꯤ ꯅꯨꯄꯤ ꯄꯔꯁꯅꯦꯜꯁꯤꯡ ꯈꯛꯇꯅ ꯅꯤꯡꯊꯤꯅ ꯉꯥꯛ ꯁꯦꯟꯕꯗ ꯅꯠꯇꯅ ꯄ꯭ꯔꯤꯁꯥꯏꯗꯤꯡ ꯑꯣꯐꯤꯁꯔꯁꯨ ꯅꯨꯄꯤꯅ ꯑꯣꯏꯗꯨꯅ ꯃꯤꯈꯜ ꯄꯥꯡꯊꯣꯛꯈꯤ꯫ ꯍꯟꯗꯛ ꯍꯥꯏꯔꯤꯕ ꯄꯣꯂꯤꯡ ꯁ꯭ꯇꯦꯁꯟ ꯑꯅꯤ ꯑꯁꯤꯗ ꯑꯍꯜ ꯑꯣꯏꯔꯕꯁꯤꯡꯅ EVM ꯁꯤꯖꯤꯟꯅꯕꯗ ꯈꯨꯗꯣꯡꯆꯥꯗꯕ ꯈꯔ ꯊꯣꯛꯅꯈꯤ꯫ ꯃꯁꯤꯅ ꯃꯔꯝ ꯑꯣꯏꯔꯒ ꯏꯂꯦꯛꯁꯟ ꯀꯃꯤꯁꯟꯅ ꯄꯤꯕ ꯚꯣꯠ ꯊꯥꯗꯕꯒꯤ ꯃꯇꯝ ꯅꯨꯡꯊꯤꯜ ꯄꯨꯡ 4ꯒꯤ ꯃꯇꯨꯡ ꯐꯥꯎꯕ ꯚꯣꯇꯔꯁꯤꯡꯒꯤ ꯑꯈꯟꯅꯕ ꯃꯇꯝ ꯁꯤꯟꯗꯨꯅ ꯃꯈꯥ ꯇꯥꯅ ꯚꯣꯠ ꯊꯥꯗꯅꯈꯤ꯫ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯋꯦꯟꯁꯤꯒꯤ ꯁꯔꯨꯛ ꯑꯃ ꯑꯣꯏꯅ ꯀꯛꯆꯤꯡ ꯗꯤꯁꯇ꯭ꯔꯤꯛꯀꯤ 38 ꯍꯤꯌꯥꯡꯂꯝ ꯑꯃꯁꯨꯡ 36 ꯋꯥꯕꯒꯥꯏꯒꯤ ꯑꯣꯏꯅꯗꯤ ꯌꯥꯝꯅ ꯏꯪꯅ ꯇꯞꯅ ꯄꯥꯡꯊꯣꯛꯈꯤ꯫ ꯑꯌꯨꯛ ꯄꯨꯡ 7ꯇꯒꯤ ꯍꯧꯈꯤꯕ ꯚꯣꯠ ꯊꯥꯗꯅꯕ ꯑꯗꯨ ꯑꯌꯨꯛꯀꯤ ꯃꯇꯝꯗ ꯃꯤ ꯊꯣꯔꯛꯄꯒꯤ ꯆꯥꯡ ꯅꯦꯝꯂꯕꯁꯨ ꯅꯨꯡꯊꯤꯜꯒꯤ ꯃꯇꯝꯗꯗꯤ ꯃꯤꯌꯥꯝ ꯊꯣꯛꯅꯔꯛꯇꯨꯅ ꯃꯥꯅ ꯃꯥꯅ ꯄꯥꯝꯕ ꯀꯦꯟꯗꯤꯗꯦꯠꯁꯤꯡꯗ ꯚꯣꯠ ꯄꯤꯅꯈꯤ꯫ ꯗꯤꯁꯇ꯭ꯔꯤꯛ ꯏꯂꯦꯛꯁꯟ ꯑꯣꯐꯤꯁꯀꯤ ꯃꯥꯏꯀꯩꯗꯒꯤ ꯗꯤꯁꯑꯦꯕꯜ ꯄꯔꯁꯅꯦꯜꯁꯤꯡ ꯑꯃꯁꯨꯡ ꯑꯍꯜ ꯑꯣꯏꯔꯕꯁꯤꯡꯅ ꯚꯣꯠ ꯊꯥꯗꯕ ꯂꯥꯛꯄ ꯃꯇꯝꯗꯁꯨ ꯒꯥꯔꯤ ꯊꯥꯗꯨꯅ ꯃꯌꯨꯝ ꯃꯌꯨꯝꯗꯒꯤ ꯂꯧꯕ ꯑꯃꯁꯨꯡ ꯊꯤꯟꯕꯒꯤ ꯊꯕꯛꯁꯨ ꯆꯠꯊꯔꯝꯕ ꯏꯝꯄꯦꯛ ꯅ꯭ꯌꯨꯁꯅ ꯊꯦꯡꯅꯔꯛꯈꯤ꯫ ꯇꯦꯡꯅꯧꯄꯜ ꯗꯤꯁꯇ꯭ꯔꯤꯛꯀꯤ ꯑꯣꯏꯅꯁꯨ ꯗꯤꯁꯇ꯭ꯔꯤꯛ ꯑꯗꯨꯒꯤ ꯄꯣꯂꯤꯡ ꯁ꯭ꯇꯦꯁꯟꯁꯤꯡꯗ ꯃꯥꯏ ꯄꯥꯛꯅ ꯚꯣꯠ ꯊꯥꯗꯅꯈꯤ꯫ ꯇꯦꯡꯅꯧꯄꯜ ꯗꯤꯁꯇ꯭ꯔꯤꯛꯀꯤ ꯃꯣꯔꯦ ꯁꯕ ꯗꯤꯕꯤꯖꯟꯒꯤ ꯑꯣꯏꯅꯁꯨ ꯄꯣꯂꯤꯡ ꯁ꯭ꯇꯦꯁꯟ 22ꯗ ꯊꯣꯛꯍꯟꯅꯤꯡꯗꯕ ꯊꯧꯗꯣꯛ ꯑꯃꯠꯇ ꯊꯣꯛꯇꯅ ꯚꯣꯠ ꯊꯥꯗꯅꯈꯤ꯫ ꯚꯣꯠ ꯊꯥꯗꯕ ꯂꯣꯏꯔꯕ ꯃꯇꯨꯡ EVM ꯑꯃꯁꯨꯡ VVPAT ꯃꯦꯁꯤꯟꯁꯤꯡ ꯆꯥꯟꯗꯦꯜ ꯗꯤꯁꯇ꯭ꯔꯤꯛꯀꯤ DC ꯑꯣꯐꯤꯁꯇ ꯊꯝꯂꯨꯅꯕꯒꯤꯗꯃꯛ ꯄꯨꯔꯛꯈ꯭ꯔꯦ꯫ ꯃꯣꯔꯦꯒꯤ ꯑꯣꯏꯅ ꯚꯣꯠ ꯊꯥꯗꯕꯒꯤ ꯆꯥꯡ ꯆꯥꯗ 90 ꯑꯣꯏꯈꯤ꯫ ꯇꯃꯦꯡꯂꯣꯡ ꯑꯃꯁꯨꯡ ꯅꯣꯅꯦ ꯗꯤꯁꯇ꯭ꯔꯤꯛꯇꯁꯨ ꯇꯣꯉꯥꯟ ꯊꯣꯛꯍꯟꯅꯤꯡꯗꯕ ꯊꯧꯗꯣꯛꯁꯤꯡ ꯊꯣꯛꯇꯅ ꯃꯥꯏ ꯄꯥꯛꯅ ꯃꯤꯈꯜ ꯄꯥꯡꯊꯣꯛꯈꯤ꯫ ꯑꯌꯨꯛꯇꯒꯤ ꯍꯧꯅ ꯗꯤꯁꯇ꯭ꯔꯤꯛ ꯑꯅꯤ ꯑꯗꯨꯒꯤ ꯄꯣꯂꯤꯡ ꯁ꯭ꯇꯦꯁꯟꯁꯤꯡꯗꯁꯨ ꯃꯤꯌꯥꯝ ꯊꯣꯔꯛꯇꯨꯅ ꯚꯣꯠ ꯊꯥꯗꯅꯈꯤ꯫ EVM ꯌꯥꯗꯕꯗꯒꯤ ꯚꯣꯠ ꯊꯦꯡꯊꯅ ꯊꯥꯗꯕ ꯍꯧꯕꯒꯤ ꯊꯧꯗꯣꯛ ꯗꯤꯁꯇ꯭ꯔꯤꯛ ꯑꯅꯤ ꯑꯁꯤꯗꯁꯨ ꯊꯣꯛꯈꯤ꯫ ꯑꯍꯜ ꯑꯣꯏꯔꯕꯁꯤꯡ ꯑꯃꯁꯨꯡ ꯗꯤꯁꯑꯦꯕꯜꯁꯤꯡꯁꯨ ꯃꯁꯥ ꯃꯁꯥꯒꯤ ꯚꯣꯠ ꯊꯥꯗꯅꯈꯤ꯫ ꯂꯣꯛ ꯁꯚꯥ ꯃꯤꯈꯜꯒꯤ ꯃꯥꯡꯑꯣꯏꯅꯅ ꯐꯣꯡꯈꯤꯕ BJPꯒꯤ ꯃꯦꯅꯤꯐꯦꯁꯇꯣꯗ ꯌꯥꯎꯔꯤꯕ ꯀꯦꯕꯅ ꯃꯅꯤꯄꯨꯔꯒꯤ ꯀꯜꯆꯔꯦꯜ ꯑꯥꯏꯗꯦꯟꯇꯤꯇꯤ ꯑꯃꯗꯤ ꯂꯦꯡꯒ꯭ꯋꯦꯖꯇ ꯑꯀꯥꯏꯕ ꯑꯃꯠꯇ ꯂꯩꯍꯜꯂꯣꯏ ꯍꯥꯏꯅ BJP media ꯀꯃꯤꯇꯤꯒꯤ ꯃꯦꯝꯕꯔ ꯗꯥꯛꯇꯔ Kh ꯂꯣꯀꯦꯟꯅ ꯍꯥꯏꯔꯤ꯫ ꯃꯇꯝ ꯈꯔꯒꯤ ꯑꯣꯏꯅ ꯀꯥꯟꯆꯤꯄꯨꯔꯗ ꯂꯩꯔꯤꯕ BJP Manipur ꯄ꯭ꯔꯗꯦꯁꯀꯤ ꯑꯣꯐꯤꯁꯇ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯋꯥ ꯉꯥꯡꯂꯗꯨꯅ BJP media ꯀꯃꯤꯇꯤꯒꯤ ꯃꯦꯝꯕꯔ ꯗꯥꯛꯇꯔ Kh ꯂꯣꯀꯦꯟꯅ ꯃꯈꯥ ꯇꯥꯅ ꯍꯥꯏꯈꯤꯕꯗ, ꯀꯦꯕꯀꯤ ꯃꯇꯥꯡꯗ ꯄꯣꯂꯤꯇꯤꯀꯦꯜ ꯄꯥꯔꯇꯤꯁꯤꯡꯅ ꯈꯪꯅꯤꯡꯂꯕꯁꯨ ꯋꯥꯔꯤ ꯁꯥꯟꯅꯅꯕ BJPꯅ ꯊꯣꯡ ꯂꯥꯎꯅ ꯍꯥꯡꯗꯨꯅ ꯂꯩꯔꯤ꯫ ꯂꯣꯏꯅꯅ BJPꯅ ꯂꯨꯆꯤꯡꯕ ꯆꯨꯡꯁꯤꯟꯅꯕ ꯂꯩꯉꯥꯛ ꯑꯁꯤꯅ ꯃꯅꯤꯄꯨꯔ ꯃꯤꯌꯥꯝꯒꯤ ꯑꯄꯥꯝꯕꯒꯤ ꯃꯥꯌꯣꯛꯇ ꯀꯩꯗꯧꯅꯨꯡꯗ ꯆꯠꯂꯣꯏ꯫ ꯃꯍꯥꯛꯅ ꯃꯈꯥ ꯇꯥꯔꯗꯨꯅ ꯍꯥꯏ, ꯀꯔꯤꯒꯨꯝꯕ ꯉꯁꯤꯗꯒꯤ ꯄꯥꯡꯊꯣꯛꯄ ꯍꯧꯔꯤꯕ ꯂꯣꯛ ꯁꯚꯥꯒꯤ ꯃꯤꯈꯜ ꯑꯁꯤꯗ ꯑꯃꯨꯛ ꯍꯟꯅ BJPꯅ ꯂꯩꯉꯥꯛ ꯄꯥꯏꯔꯛꯂꯕꯗꯤ ꯀꯨꯝꯖꯥ 2024 ꯐꯥꯎꯕꯗ ꯃꯅꯤꯄꯨꯔꯒꯤ ꯑꯣꯏꯅ ꯏꯀꯣꯅꯣꯃꯤ, ꯍꯦꯜꯊ ꯑꯃꯗꯤ ꯑꯦꯖꯨꯀꯦꯁꯟ ꯁꯦꯛꯇꯔ ꯌꯥꯎꯅ ꯁ꯭ꯄꯣꯔꯠꯁꯀꯤ ꯂꯝꯗ ꯑꯆꯧꯕ ꯑꯍꯣꯡꯕ ꯑꯃ ꯄꯨꯔꯛꯅꯕ ꯄꯥꯟꯗꯝ ꯊꯝꯂꯤ ꯍꯥꯏꯈꯤ꯫ ꯍꯥꯏꯔꯤꯕ ꯁꯤꯇꯤꯖꯦꯟꯁꯤꯞ ꯑꯦꯃꯦꯟꯃꯦꯟ ꯕꯤꯜꯒꯤ ꯃꯇꯥꯡꯗ ꯑꯩꯈꯣꯏ ꯄꯥꯔꯇꯤꯒꯤ ꯐꯤꯔꯦꯞ, ꯄꯥꯔꯇꯤꯅ ꯃꯅꯤꯄꯨꯔꯒꯤ ꯀꯜꯆꯔ, ꯂꯦꯡꯒ꯭ꯋꯦꯖ, ꯑꯥꯏꯗꯦꯟꯇꯤꯇꯤ ꯀꯥꯏꯍꯜꯂꯣꯏ꯫ ꯑꯃꯨꯛ ꯍꯟꯅ ꯁꯥꯁꯣꯟ ꯄꯥꯏꯔꯛꯄ ꯃꯇꯝꯗ ꯑꯩꯈꯣꯏ ꯁꯣꯏꯗꯅꯃꯛꯀꯤ ꯃꯅꯤꯄꯨꯔꯁꯦ ꯑꯅꯧꯕ ꯃꯅꯤꯄꯨꯔ ꯑꯃ, ꯑꯩꯈꯣꯏ ꯃꯅꯤꯄꯨꯔꯗ ꯈ꯭ꯋꯥꯏꯗꯒꯤ ꯊꯦꯡꯅꯔꯤꯕ ꯑꯟꯑꯦꯝꯄ꯭ꯂꯣꯏꯃꯦꯟꯒꯤ ꯄ꯭ꯔꯣꯕ꯭ꯂꯦꯝ ꯁꯣꯜꯕ ꯇꯧꯕ ꯌꯥꯕ, ꯑꯩꯈꯣꯏ ꯃꯅꯤꯄꯨꯔꯒꯤ ꯏꯀꯣꯅꯣꯃꯤ ꯁꯣꯜꯕ ꯇꯧꯕ ꯌꯥꯕ, ꯃꯅꯤꯄꯨꯔꯒꯤ ꯁꯤꯟꯃꯤꯁꯤꯡ, ꯂꯧꯃꯤꯁꯤꯡ, ꯇꯣꯉꯥꯟ ꯇꯣꯉꯥꯟꯕ ꯁꯦꯛꯇꯔꯗ ꯋꯥꯔꯛ ꯇꯧꯔꯤꯕ ꯃꯤꯁꯤꯡ ꯑꯁꯤꯒꯤ ꯏꯀꯣꯅꯣꯃꯤ ꯒ꯭ꯔꯣꯠ ꯀꯌꯥ ꯄꯤꯕ ꯌꯥꯕ ꯑꯗꯨꯒꯨꯝꯕ ꯑꯩꯈꯣꯏꯒꯤ ꯏꯂꯦꯛꯁꯟꯒꯤ ꯃꯦꯅꯤꯐꯦꯁꯇꯣ ꯑꯁꯤꯗ ꯑꯩꯈꯣꯏ BJPꯅ ꯋꯥꯁꯛꯄ, BJPꯒꯤ ꯑꯩꯈꯣꯏꯒꯤ ꯋꯥꯁꯛꯆꯦ ꯍꯥꯏꯕ ꯇꯥꯔꯦ꯫ 17ꯂꯛꯁꯨꯕ ꯂꯣꯛ ꯁꯚꯥ ꯃꯤꯈꯜꯒ ꯃꯔꯤ ꯂꯩꯅꯅ BJPꯒꯤ ꯏꯂꯦꯛꯁꯟ ꯃꯦꯅꯤꯐꯦꯁꯇꯣꯗ ꯀꯦꯕ 2016 ꯁꯣꯏꯗꯅ ꯆꯠꯅꯍꯟꯒꯅꯤ ꯍꯥꯏꯕ ꯑꯁꯤ ꯃꯅꯤꯄꯨꯔ ꯑꯃꯁꯨꯡ ꯅꯣꯔꯠ ꯏꯁꯀꯤ ꯃꯤꯌꯥꯝꯕꯨ ꯑꯁꯣꯛꯄꯗ ꯊꯨꯝ ꯍꯥꯞꯆꯤꯟꯕꯒ ꯄꯥꯡꯈꯛꯅꯤ ꯍꯥꯏꯅ ꯂꯧꯏ ꯍꯥꯏꯅ ꯃꯅꯤꯄꯨꯔ ꯁ꯭ꯇꯦꯠ ꯀꯃꯤꯇꯤ ꯗꯦꯃꯣꯀ꯭ꯔꯦꯇꯤꯛ ꯚꯥꯔꯇꯤꯌ ꯁꯃꯥꯖ ꯄꯥꯔꯇꯤꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯅꯥꯀꯜ ꯑꯃꯔꯣꯝꯗ GACRPSꯀꯤ ꯀꯟꯚꯦꯅꯔ ꯑꯣꯏꯔꯝꯕ ꯑꯔꯖꯨꯟ ꯇꯦꯂꯩꯕ ꯑꯃꯁꯨꯡ Ex Honourable Member of Parliament, MP ꯄꯨ ꯍꯥꯎꯈꯣꯃꯥꯡ ꯍꯥꯎꯀꯤꯞꯅ ꯃꯅꯨꯡ ꯃꯇꯝ ꯆꯥꯗꯅ ꯂꯩꯈꯤꯗꯕꯗꯁꯨ ꯅꯨꯡꯉꯥꯏꯇꯕ ꯑꯋꯥꯕꯁꯨ ꯐꯣꯡꯗꯣꯔꯛꯂꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ, ꯅꯦꯁꯅꯦꯜꯒꯤ ꯂꯨꯆꯤꯡꯕꯁꯤꯡ ꯑꯃꯁꯨꯡ ꯆꯤꯐ ꯃꯤꯅꯤꯁꯇꯔ ꯅꯣꯡꯊꯣꯝꯕꯝ ꯕꯤꯔꯦꯟꯒꯤ ꯃꯔꯨꯑꯣꯏꯕ ꯃꯊꯧꯗꯤ ꯀꯪꯒ꯭ꯔꯦꯁꯄꯨ ꯆꯩꯕ ꯑꯃꯗꯤ ꯍꯨꯟꯗꯨꯅ ꯉꯥꯡꯕꯅꯤ ꯍꯥꯏꯅ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏ, BJP ꯍꯥꯏꯔꯤꯕ ꯄꯥꯔꯇꯤ ꯑꯁꯤ ꯆꯍꯤ 5ꯒꯤ ꯑꯦꯆꯤꯚꯃꯦꯟꯠ ꯂꯩꯇꯕ ꯄꯥꯔꯇꯤꯅꯤ ꯑꯃꯗꯤ BJPꯅ ꯀꯪꯒ꯭ꯔꯦꯁꯄꯨ ꯀꯤꯕꯗꯒꯤ ꯆꯩꯕ ꯑꯣꯏꯔꯝꯒꯅꯤ ꯍꯥꯏꯈꯤ꯫ ꯋꯥꯐꯝ ꯑꯁꯤ ꯉꯁꯤ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯋꯦꯟꯁꯤꯒꯤ ꯀꯪꯒ꯭ꯔꯦꯁ ꯃꯤꯔꯦꯞ ꯑꯣꯏꯅꯥꯝ ꯅꯕꯀꯤꯁꯣꯔꯒꯤ ꯄꯥꯡꯊꯣꯛꯈꯤꯕ ꯃꯤꯌꯥꯝꯒꯤ ꯃꯤꯐꯝ ꯑꯃꯗ ꯐꯣꯡꯗꯣꯛꯈꯤꯕꯅꯤ꯫ ꯁꯒꯣꯜꯕꯟ ꯕ꯭ꯂꯣꯛ ꯀꯪꯒ꯭ꯔꯦꯁ ꯀꯃꯤꯇꯤꯅ ꯁꯤꯟꯗꯨꯅ ꯁꯒꯣꯜꯕꯟ ꯃꯣꯏꯔꯥꯡ ꯂꯩꯔꯛꯇ ꯂꯩꯕ ꯂꯥꯏꯅꯤꯡꯊꯧ ꯈꯝꯂꯥꯡꯕ ꯀꯝꯃ꯭ꯌꯨꯅꯤꯇꯤ ꯍꯣꯜꯗ ꯄꯥꯡꯊꯣꯛꯄ ꯃꯤꯐꯝ ꯑꯗꯨꯗ ꯁꯔꯨꯛ ꯌꯥꯈꯤꯕ ꯍꯥꯟꯅꯒꯤ ꯗꯤꯄꯨꯇꯤ CM ꯒꯥꯏꯈꯥꯡꯉꯝꯅ ꯍꯥꯏ, BJPꯕꯨ ꯑꯦꯟꯇꯤ ꯄꯤꯄꯜꯒꯤ ꯄꯣꯂꯤꯁꯤꯅ ꯊꯜꯂꯕ ꯀꯥꯡꯂꯨꯞ ꯃꯁꯦꯜꯒꯤ ꯃꯔꯛꯇ ꯈꯦꯟꯅꯕ ꯊꯝꯕ ꯑꯃꯗꯤ ꯃꯅꯤꯄꯨꯔꯒꯤ ꯂꯩꯍꯥꯎꯒ ꯆꯥꯟꯅꯗꯕ ꯄꯥꯔꯇꯤꯅꯤ꯫ ꯑꯣꯏꯅꯥꯝ ꯅꯕꯀꯤꯁꯣꯔꯕꯨ ꯆꯤꯐ ꯁꯦꯀ꯭ꯔꯦꯇꯔꯤꯒꯤ ꯐꯝꯗꯒꯤ ꯂꯧꯊꯣꯛꯇꯨꯅ ꯌꯦꯜꯍꯧꯃꯤ ꯅꯠꯇꯕ ꯑꯇꯣꯞꯄ ꯃꯤꯑꯣꯏꯗ ꯆꯤꯐ ꯁꯦꯀ꯭ꯔꯦꯇꯔꯤꯒꯤ ꯐꯝ ꯍꯥꯞꯄ ꯑꯁꯤꯅ BJP ꯑꯁꯤ ꯌꯦꯜꯍꯧꯃꯤ ꯁꯧꯒꯠꯇꯕ ꯄꯥꯔꯇꯤꯅꯤ ꯍꯥꯏꯕ ꯃꯌꯦꯛ ꯁꯦꯡꯅ ꯇꯥꯛꯂꯦ ꯍꯥꯏꯅꯁꯨ ꯃꯈꯥ ꯇꯥꯈꯤ꯫ BJPꯅꯕꯨ ꯁꯔꯀꯥꯔ ꯍꯦꯛ ꯄꯥꯏꯔꯕ ꯃꯅꯤꯄꯨꯔꯒꯤꯗꯤ ꯀꯔꯤꯅꯣ ꯀꯔꯤꯅꯣ ꯑꯃ ꯊꯣꯛꯑꯦ꯫ BJPꯁꯤꯗꯤ ꯑꯩꯈꯣꯏ ꯃꯅꯤꯄꯨꯔꯒꯤ ꯂꯩꯍꯥꯎꯒ ꯁꯨꯛꯆꯥꯟ ꯆꯥꯟꯅꯗ꯭ꯔ ꯃꯥꯜꯂꯦ꯫ ꯑꯍꯥꯟꯕ NDA government, BJPꯅ ꯂꯨꯆꯤꯡꯕ ꯁꯔꯀꯥꯔ, ꯁ꯭ꯔꯤ ꯕꯥꯖꯄꯥꯏꯅ ꯄ꯭ꯔꯥꯏꯝ ꯃꯤꯅꯤꯁꯇꯔ ꯑꯣꯏꯕ ꯃꯇꯝꯗꯁꯨ ꯃꯅꯤꯄꯨꯔꯁꯦ ꯆꯥꯛꯏ꯫ ꯃꯅꯤꯄꯨꯔ ꯑꯗꯨꯝ ꯆꯥꯛꯄ ꯅꯠꯇꯅ ꯃꯃꯜ ꯌꯥꯝꯕ ꯄꯨꯟꯁꯤ ꯀꯌꯥ ꯃꯥꯡꯈꯤ ꯑꯩꯈꯣꯏ ꯄꯨꯝꯅꯃꯛ꯫ 2014ꯗ ꯁ꯭ꯔꯤ ꯅꯔꯦꯟꯗ꯭ꯔ ꯃꯣꯗꯤꯅ ꯒꯨꯖꯔꯥꯠꯀꯤ ꯆꯤꯐ ꯃꯤꯅꯤꯁꯇꯔ ꯑꯣꯏꯅ ꯄ꯭ꯔꯥꯏꯝ ꯃꯤꯅꯤꯁꯇꯔ ꯀꯦꯟꯗꯤꯗꯦꯠꯅ ꯍꯥꯏꯗꯅ ꯚꯣꯠ ꯈꯣꯝꯕ ꯂꯥꯛꯄ ꯀꯥꯟꯗ ꯑꯩꯈꯣꯏꯅ ꯊꯝꯃꯤ꯫ ꯍꯥꯟꯅꯒꯤ BJPꯒꯤ ꯄ꯭ꯔꯥꯏꯝ ꯃꯤꯅꯤꯁꯇꯔꯗꯣ ꯑꯗꯨꯁꯨ ꯄꯥꯈꯪ ꯁꯥꯔꯤ ꯑꯣꯏ ꯃꯥꯜꯂꯦ꯫ ꯄꯥꯈꯪ ꯁꯥꯔꯤ ꯑꯃꯒꯤ ꯃꯃꯥꯡ ꯍꯥꯛꯇꯛꯇ ꯑꯩꯈꯣꯏ ꯃꯅꯤꯄꯨꯔ ꯆꯥꯛꯑꯦ꯫ ꯍꯧꯖꯤꯛ ꯚꯣꯠ ꯈꯣꯝꯕ ꯂꯥꯛꯏꯁꯤꯁꯨ ꯄꯥꯈꯪ ꯁꯥꯔꯤ ꯑꯃꯨꯛ ꯂꯥꯛꯑꯦ꯫ ꯑꯃꯔꯣꯝꯗ, 17ꯁꯨꯕ ꯂꯣꯛ ꯁꯚꯥ ꯃꯤꯈꯜꯒꯤ Model Code of Conduct Chief Minister Nongthombam ꯕꯤꯔꯦꯟꯅ ꯊꯨꯒꯥꯏ ꯍꯥꯏꯕꯒꯤ ꯃꯔꯥꯜꯗ FIR ꯊꯥꯡꯒꯠꯈ꯭ꯔꯦ꯫ FIR ꯑꯁꯤ ꯏꯟꯅꯔ ꯃꯅꯤꯄꯨꯔ ꯀꯟꯁꯇꯤꯇ꯭ꯋꯦꯟꯁꯤꯒꯤ ꯀꯪꯒ꯭ꯔꯦꯁ ꯃꯤꯔꯦꯞ ꯑꯣꯏꯔꯤꯕ ꯑꯣꯏꯅꯥꯝ ꯅꯕꯀꯤꯁꯣꯔꯅ ꯊꯥꯡꯒꯠꯈꯤꯕꯅꯤ꯫ ꯄꯟꯕ ꯌꯥꯕꯗꯤ, ꯍꯧꯈꯤꯕ ꯃꯥꯔꯆ ꯊꯥꯒꯤ ꯇꯥꯡ 29ꯗ ꯌꯨꯝꯅꯥꯝ ꯈꯨꯅꯧꯗ BJP ꯈꯨꯟꯗ꯭ꯔꯥꯛꯄꯝ ꯃꯟꯗꯜ ꯁꯤꯟꯗꯨꯅ ꯄꯥꯡꯊꯣꯛꯈꯤꯕ ꯏꯂꯦꯛꯁꯟ ꯀꯦꯝꯄꯦꯟ ꯑꯃꯗ ꯆꯤꯐ ꯃꯤꯅꯤꯁꯇꯔꯅ ꯀꯪꯒ꯭ꯔꯦꯁ ꯃꯤꯔꯦꯞ ꯅꯕꯀꯤꯁꯣꯔꯒꯤ ꯃꯥꯌꯣꯛꯇ ꯃꯤꯈꯜꯒꯤ ꯏꯂꯦꯛꯁꯟ ꯀꯣꯗ ꯑꯣꯐ ꯀꯟꯗꯛ ꯊꯨꯒꯥꯏꯗꯨꯅ ꯋꯥꯐꯝ ꯀꯌꯥ ꯐꯣꯡꯗꯣꯛꯈꯤꯕꯒꯤꯗꯃꯛꯇ FIR ꯑꯁꯤ ꯊꯥꯡꯒꯠꯈꯤꯕꯅꯤ꯫ ꯃꯤꯐꯝ ꯑꯗꯨꯗ ꯆꯤꯐ ꯃꯤꯅꯤꯁꯇꯔꯅ ꯁ꯭ꯀꯦꯟꯗꯜꯗ ꯆꯦꯟꯅꯕ ꯃꯤꯑꯣꯏ ꯑꯃ ꯑꯩꯈꯣꯏꯅ ꯃꯇꯧ ꯀꯔꯝꯅ ꯊꯕꯛꯇ ꯄꯨꯔꯒ ꯊꯝꯒꯗꯧꯔꯤꯕꯅꯣ? ꯖꯥꯇꯤꯒꯤ ꯌꯦꯛꯅꯕ, ꯂꯩꯕꯥꯛꯀꯤ ꯌꯦꯛꯅꯕ, ꯂꯩꯕꯥꯛꯀꯤ ꯄ꯭ꯔꯖꯥꯒꯤ ꯐꯅꯅꯕ ꯇꯧꯗ꯭ꯔꯕꯗꯤ ꯐꯠꯇꯕ ꯂꯥꯛꯄ ꯇꯥꯕꯅꯤ ꯍꯥꯏꯅ ꯅꯕꯀꯤꯁꯣꯔꯒꯤ ꯃꯥꯌꯣꯛꯇ ꯉꯥꯡꯈꯤꯕꯅꯤ ꯍꯥꯏꯔꯤ꯫ ꯅꯥꯀꯜ ꯑꯃꯔꯣꯝꯗ, ꯏꯂꯦꯛꯁꯟꯒ ꯃꯔꯤ ꯂꯩꯅꯅ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯍꯧꯈꯤꯕ ꯑꯦꯄ꯭ꯔꯤꯜ 10ꯗ ꯚꯣꯠ ꯈꯣꯝꯕꯒꯤ ꯃꯤꯐꯝ ꯑꯃꯗ ꯐꯣꯡꯗꯣꯛꯈꯤꯕ ꯋꯥꯐꯝꯁꯤꯡꯕꯨ Election Model Code of Conduct ꯊꯨꯒꯥꯏꯕꯅꯤ ꯍꯥꯏꯅ BJP Manipur ꯄ꯭ꯔꯗꯦꯁꯅ CEO ꯃꯅꯤꯄꯨꯔꯗ ꯋꯥꯀꯠꯈ꯭ꯔꯦ꯫ BJP Manipur ꯄ꯭ꯔꯗꯦꯁꯀꯤ ꯖꯦꯅꯔꯦꯜ ꯁꯦꯀ꯭ꯔꯦꯇꯔꯤꯅ CEOꯗ ꯋꯥꯀꯠꯈꯤꯕ ꯑꯗꯨꯗ ꯑꯣꯀ꯭ꯔꯝ ꯏꯕꯣꯕꯤꯅ ꯇꯣꯉꯥꯟ ꯇꯣꯉꯥꯟꯕ ꯂꯥꯏꯅꯤꯡ ꯆꯠꯄ ꯀꯥꯡꯂꯨꯞꯁꯤꯡꯒꯤ ꯃꯔꯛꯇ ꯌꯦꯡꯊꯤꯅꯍꯟꯕ ꯌꯥꯕ ꯋꯥꯐꯝ ꯌꯥꯎꯔꯤ ꯍꯥꯏꯅ ꯄꯜꯂꯤ꯫ ꯊꯧꯕꯥꯜ ꯑꯦꯁꯦꯝꯕ꯭ꯂꯤ ꯀꯟꯁꯇꯤꯇ꯭ꯋꯦꯟꯁꯤꯒꯤ MLAꯁꯨ ꯑꯣꯏꯔꯤꯕ ꯑꯣꯀ꯭ꯔꯝ ꯏꯕꯣꯕꯤꯅ ꯐꯣꯡꯗꯣꯛꯈꯤꯕ ꯋꯥꯐꯝꯁꯤꯡ ꯑꯗꯨ ꯃꯔꯨꯑꯣꯏꯅ IPCꯒꯤ ꯁꯦꯛꯁꯟ 153A, 153B, 298, 171C ꯅꯠꯇ꯭ꯔꯒ 171F, section 123 close 2ꯒꯤ RP Act, 123 clause 3 of RP Act ꯑꯃꯗꯤ 123 ꯀ꯭ꯂꯣꯖ 3Aꯒꯤ RP Act ꯍꯥꯏꯔꯤꯕ ꯑꯦꯛꯁꯤꯡ ꯑꯁꯤꯒꯤ ꯃꯈꯥꯗ ꯃꯍꯥꯛꯀꯤ ꯃꯊꯛꯇ ꯑꯦꯛꯁꯟ ꯂꯧꯈꯠꯄꯤꯌꯨ ꯍꯥꯏꯅꯁꯨ ꯄꯜꯂꯤ꯫ ꯂꯥꯛꯂꯤꯕ ꯂꯣꯛ ꯁꯚꯥ ꯃꯤꯈꯜꯒ ꯃꯔꯤ ꯂꯩꯅꯅ ꯏꯝꯐꯥꯜ ꯋꯦꯁ ꯀꯃꯥꯟꯗꯣꯒꯤ ꯇꯤꯝꯅ ꯂꯧꯈꯠꯄ ꯆꯦꯛꯁꯤꯟ ꯊꯧꯔꯥꯡꯒꯤ ꯃꯅꯨꯡ ꯆꯟꯅ ꯋꯥꯍꯦꯡ ꯂꯩꯀꯥꯏ, ꯚꯩꯒꯣ ꯍꯣꯇꯦꯜꯗꯒꯤ ꯖꯤꯔꯤ ꯄꯥꯔꯀꯤꯡ, ꯃꯍꯥꯔꯥꯅꯤ ꯊꯣꯡ ꯑꯃꯁꯨꯡ ꯁꯥꯃ ꯃꯈꯣꯡꯗꯒꯤ ꯊꯤꯕꯝꯒꯤ ꯊꯕꯛ ꯆꯠꯊꯈ꯭ꯔꯦ꯫ ꯏꯝꯐꯥꯜ ꯋꯦꯁꯀꯤ SP operation ꯑꯔꯤꯕꯝ ꯘꯅꯁ꯭ꯌꯥꯝꯒꯤ ꯃꯤꯠꯌꯦꯡ ꯃꯈꯥꯗ ꯉꯁꯤ ꯑꯌꯨꯛ ꯄꯨꯡ 8ꯗꯒꯤ 8:30 ꯐꯥꯎꯕ ꯆꯠꯊꯈꯤꯕ ꯊꯤꯕꯝꯒꯤ ꯊꯕꯛ ꯑꯗꯨꯗꯤ ꯃꯐꯝ ꯑꯗꯨꯒꯤ ꯃꯤꯑꯣꯏ 235ꯒꯤ ꯚꯦꯔꯤꯐꯤꯀꯦꯁꯟ ꯆꯠꯊꯈꯤ꯫ ꯃꯗꯨꯗ ꯃꯁꯥꯒꯤ ꯁꯛꯇꯥꯛꯁꯤ ꯁꯨꯗꯕ ꯃꯤꯑꯣꯏ ꯅꯤꯄꯥꯟ ꯐꯥꯒꯠꯂꯕ ꯃꯇꯨꯡꯗ ꯃꯈꯥ ꯇꯥꯕ ꯋꯥꯍꯪ ꯄꯥꯎꯍꯪ ꯆꯠꯊꯅꯕ ꯁꯤꯇꯤ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫ ꯍꯧꯖꯤꯛ ꯃꯇꯥꯡ ꯑꯁ꯭ꯋꯥꯏꯗ ꯕ꯭ꯔꯦꯛ ꯑꯃꯇ ꯂꯧꯖꯒꯦ꯫ ꯕ꯭ꯔꯦꯛꯀꯤ ꯃꯇꯨꯡꯗ ꯂꯩꯉꯥꯛꯅ ꯁꯦꯝꯒꯅꯤ ꯍꯥꯏꯅ ꯀꯌꯥꯔꯛ ꯊꯥꯖꯕ ꯄꯤꯈ꯭ꯔꯕ ꯏꯝꯐꯥꯜ ꯌꯥꯏꯔꯤꯄꯣꯛ ꯂꯝꯕꯤ ꯁꯦꯝꯕꯤꯗꯕꯒꯤ ꯃꯥꯌꯣꯛꯇ ꯂꯝꯕꯤ ꯑꯁꯤ ꯃꯇꯝ ꯀꯛꯇꯅ ꯊꯤꯡꯈꯤꯕꯒꯤ ꯄꯥꯎ ꯑꯃꯗꯤ ꯃꯅꯤꯄꯨꯔ ꯑꯃꯁꯨꯡ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡ ꯄꯨꯗꯨꯅ ꯂꯥꯛꯆꯒꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯍꯧꯖꯤꯛ ꯃꯈꯥ ꯇꯥꯕ ꯄꯥꯎꯗ, ꯆꯤꯐ ꯃꯤꯅꯤꯁꯇꯔ ꯅꯣꯡꯊꯣꯝꯕꯝ ꯕꯤꯔꯦꯟ ꯑꯃꯁꯨꯡ ꯋꯥꯔꯛꯁ ꯃꯤꯅꯤꯁꯇꯔ ꯊꯣꯉꯥꯝ ꯕꯤꯁ꯭ꯋꯖꯤꯠꯅ ꯁꯦꯝꯒꯅꯤ ꯍꯥꯏꯅ ꯀꯌꯥꯔꯛ ꯊꯥꯖꯕ ꯄꯤꯈ꯭ꯔꯕ ꯏꯝꯐꯥꯜ ꯌꯥꯏꯔꯤꯄꯣꯛ ꯂꯝꯕꯤ ꯁꯦꯝꯕꯤꯗꯕꯒꯤ ꯃꯥꯌꯣꯛꯇ ꯂꯝꯕꯤ ꯑꯁꯤ ꯃꯇꯝ ꯀꯛꯇꯅ ꯊꯤꯡꯖꯤꯟꯈ꯭ꯔꯦ꯫ ꯍꯥꯏꯔꯤꯕ ꯂꯝꯕꯤ ꯑꯁꯤ ꯃꯅꯤꯄꯨꯔ ꯂꯩꯉꯥꯛꯅ ꯅꯦꯁꯅꯦꯜ ꯍꯥꯏꯋꯦꯒꯤ ꯊꯥꯛꯇ ꯄꯨꯈꯠꯇꯨꯅ ꯁꯦꯝꯒꯠꯂꯒꯅꯤ ꯍꯥꯏꯅ ꯂꯩꯉꯥꯛꯀꯤ ꯃꯥꯏꯀꯩꯗꯒꯤ ꯐꯣꯡꯗꯣꯛꯄ ꯂꯩꯈ꯭ꯔꯕꯁꯨ, ꯉꯁꯤ ꯐꯥꯎꯕ ꯁꯦꯝꯕꯤꯗꯕꯅ ꯀꯥ ꯍꯦꯟꯅ ꯐꯤꯕꯝ ꯁꯣꯛꯄꯅ ꯃꯤꯌꯥꯝꯅ ꯆꯠꯊꯣꯛ ꯆꯠꯁꯤꯟ ꯇꯧꯕꯗ ꯑꯋꯥꯕ ꯊꯦꯡꯅꯗꯨꯅ ꯂꯥꯛꯈꯤꯕꯅꯤ꯫ ꯃꯗꯨꯒꯤ ꯃꯊꯛꯇ ꯂꯝꯕꯤ ꯑꯁꯤꯗ ꯑꯦꯛꯁꯤꯗꯦꯟꯠ ꯇꯣꯏꯅ ꯇꯧꯕꯗꯒꯤ ꯃꯤꯑꯣꯏ ꯀꯌꯥ ꯑꯁꯣꯛ ꯑꯄꯟ ꯅꯪꯕꯗ ꯅꯠꯇꯅ ꯃꯤꯁꯤ ꯃꯤꯅꯥ ꯐꯥꯎꯕ ꯌꯥꯎꯅꯔꯕꯅꯤ꯫ ꯑꯁꯤꯒꯨꯝꯕ ꯐꯤꯕꯝ ꯑꯁꯤ ꯌꯧꯔꯕ ꯐꯥꯎꯕꯗ ꯂꯩꯉꯥꯛꯅ ꯁꯦꯝꯕꯤꯗꯕꯗꯒꯤ ꯉꯁꯤ ꯑꯌꯨꯛ ꯑꯉꯟꯕꯗꯒꯤ ꯀꯩꯔꯥꯎ, ꯂꯪꯗꯨꯝ, ꯋꯥꯡꯈꯦꯝ, ꯈꯅꯔꯣꯛ, ꯁꯟꯗꯟ ꯁꯦꯟꯕ ꯃꯔꯤꯡ, ꯐꯨꯅꯥꯜ ꯃꯔꯤꯡꯒꯤ ꯈꯨꯟꯖꯥꯁꯤꯡꯅ ꯂꯝꯕꯤ ꯊꯤꯡꯖꯤꯟꯕ ꯍꯧꯈꯤꯕꯅꯤ꯫ ꯈꯣꯏꯁꯥꯎꯅꯔꯕ ꯃꯤꯌꯥꯝꯅ ꯂꯝꯕꯤꯗ ꯎ ꯋꯥ ꯄꯩꯁꯤꯟꯗꯨꯅ ꯑꯃꯁꯨꯡ ꯇꯌꯥꯔ ꯃꯩ ꯊꯥꯗꯨꯅ ꯃꯈꯜ ꯑꯃꯠꯇꯒꯤ ꯒꯥꯔꯤ ꯆꯠꯄ ꯊꯤꯡꯈ꯭ꯔꯦ꯫ ꯑꯗꯨꯕꯨ ꯍꯧꯖꯤꯛ ꯐꯥꯎꯕꯒꯤ ꯑꯣꯏꯅꯗꯤ ꯄꯥꯝꯗꯕ ꯊꯧꯗꯣꯛ ꯊꯣꯛꯄ ꯂꯩꯇ꯭ꯔꯤ꯫ ꯑꯃꯔꯣꯝꯗ ꯏꯝꯐꯥꯜ ꯌꯥꯏꯔꯤꯄꯣꯛ ꯂꯝꯕꯤꯒꯤ ꯀꯥ ꯍꯦꯟꯅ ꯐꯤꯕꯝ ꯁꯣꯛꯂꯕ ꯁꯔꯨꯛ ꯑꯣꯏꯔꯤꯕ ꯏꯔꯤꯜꯕꯨꯡ ꯊꯣꯡꯈꯣꯡꯗꯒꯤ ꯉꯥꯔꯤꯌꯥꯟ ꯆꯤꯡꯊꯛ ꯐꯥꯎꯕꯒꯤ ꯂꯝꯕꯤ ꯑꯁꯤ ꯈꯨꯗꯛꯇꯒꯤ ꯁꯦꯝꯕꯤꯗ꯭ꯔꯕꯗꯤ ꯂꯝꯕꯤ ꯊꯤꯡꯕꯒꯤ ꯈꯣꯡꯖꯪ ꯍꯟꯗꯣꯛꯂꯣꯏ ꯍꯥꯏꯅ ꯈꯣꯡꯖꯪꯂꯣꯏꯁꯤꯡꯅ ꯂꯩꯉꯥꯛꯇ ꯑꯀꯟꯕ ꯋꯥꯐꯝ ꯊꯝꯂꯛꯂꯤ꯫ ꯅꯤꯡꯁꯤꯡꯕ ꯌꯥꯕꯗꯤ ꯂꯝꯕꯤ ꯑꯁꯤ ꯁꯦꯝꯕꯤꯗꯕꯒꯤ ꯃꯃꯥꯡ ꯆꯍꯤꯒꯤ ꯗꯤꯁꯦꯝꯕꯔ ꯊꯥꯗ ꯂꯝꯕꯤ ꯊꯤꯡꯖꯤꯟꯕꯁꯨ ꯂꯩꯈ꯭ꯔꯕꯅꯤ꯫ ꯑꯗꯨꯕꯨ ꯊꯥ 3 ꯍꯦꯜꯂ ꯐꯥꯎꯕꯗ ꯁꯦꯝꯕꯤꯔꯛꯇꯕꯗꯒꯤ ꯉꯁꯤ ꯑꯃꯨꯛ ꯍꯟꯅ ꯂꯝꯕꯤ ꯊꯤꯡꯕꯒꯤ ꯈꯣꯡꯖꯪ ꯆꯪꯁꯤꯟꯕ ꯍꯧꯈꯤꯕꯅꯤ꯫ Board of Secondary Education Manipur ꯕꯣꯔꯗꯅ ꯂꯧꯗꯨꯅ ꯄꯥꯡꯊꯣꯛꯈꯤꯕ High School Leaving Certificate Examinationꯗ ꯃꯀꯣꯛ ꯃꯊꯪ ꯇꯥꯔꯛꯈ꯭ꯔꯕꯁꯤꯡꯕꯨ ꯆꯍꯤ ꯈꯨꯗꯤꯡꯒꯤ ꯏꯀꯥꯏ ꯈꯨꯝꯅꯕ ꯎꯠꯄ ꯑꯣꯏꯅ ꯄꯥꯡꯊꯣꯛꯄ ꯄ꯭ꯔꯥꯏꯖ ꯗꯤꯁꯇ꯭ꯔꯤꯕ꯭ꯌꯨꯁꯟ ꯁꯦꯔꯦꯃꯣꯅꯤꯕꯨ ꯕꯣꯔꯗꯅ ꯍꯧꯈꯤꯕ ꯆꯍꯤ 2018ꯒꯤ ꯑꯣꯏꯅ ꯉꯁꯤ ꯐꯥꯎꯕ ꯄꯥꯡꯊꯣꯛꯇꯅ ꯂꯥꯛꯂꯤꯕ ꯑꯁꯤꯕꯨ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, KSAꯅ ꯊꯥꯗꯣꯔꯛꯄ ꯆꯦꯔꯣꯜ ꯑꯃꯗ ꯌꯥꯝꯅ ꯀꯟꯅ ꯌꯥꯅꯤꯡꯗꯕ ꯐꯣꯡꯗꯣꯔꯛꯂꯤ꯫ ꯕꯤꯁꯅꯨꯄꯨꯔ ꯄꯨꯂꯤꯁ ꯁ꯭ꯇꯦꯁꯟꯒꯤ ꯃꯅꯨꯡ ꯆꯟꯕ ꯊꯣꯡꯖꯥꯎꯔꯣꯛꯀꯤ ꯈꯥ ꯊꯪꯕ ꯂꯝꯕꯤꯒꯤ ꯅꯥꯀꯟꯗ ꯉꯁꯤ ꯑꯌꯨꯛ ꯅꯨꯄꯤ ꯑꯃ ꯆꯤꯡꯅꯅꯤꯡꯉꯥꯏ ꯑꯣꯏꯕ ꯃꯑꯣꯡꯗ ꯁꯤꯗꯨꯅ ꯂꯩꯔꯝꯂꯦ꯫ ꯊꯧꯗꯣꯛ ꯊꯣꯛꯐꯝꯗꯒꯤ ꯐꯪꯕ ꯄꯥꯎꯒꯤ ꯃꯇꯨꯡ ꯏꯟꯅ, ꯑꯁꯤꯕ ꯍꯛꯆꯥꯡ ꯑꯗꯨ ꯉꯁꯤ ꯑꯌꯨꯛ ꯃꯐꯝ ꯑꯗꯨꯒꯤ ꯑꯍꯜ ꯈꯔꯅ ꯂꯧꯕꯨꯛꯇ ꯆꯠꯄ ꯃꯇꯝꯗ ꯊꯦꯡꯅꯔꯛꯈꯤꯕꯅꯤ꯫ ꯁꯤꯔꯝꯂꯤꯕ ꯅꯨꯄꯤ ꯑꯗꯨ ꯕꯤꯁꯅꯨꯄꯨꯔ ꯋꯥꯔꯗ ꯅꯝꯕꯔ 5ꯇꯒꯤ ꯈ꯭ꯋꯥꯏꯔꯥꯛꯄꯝ ꯁꯨꯁꯤꯂꯥ, ꯆꯍꯤ 45, ꯃꯄꯨꯔꯣꯏꯕ Kh ꯃꯅꯤꯅꯤ ꯍꯥꯏꯔꯤ꯫ ꯊꯧꯗꯣꯛ ꯑꯁꯤ ꯀꯔꯝꯅ ꯊꯣꯛꯈꯤꯕꯅꯣ ꯍꯥꯏꯕ ꯈꯪꯗ꯭ꯔꯕꯁꯨ, ꯁꯤꯔꯝꯂꯤꯕ ꯅꯨꯄꯤ ꯑꯗꯨꯒꯤ ꯃꯅꯥꯛꯇ ꯂꯧ ꯍꯤꯗꯥꯛ ꯑꯃꯗꯤ ꯗꯤꯁꯄꯣ ꯄ꯭ꯂꯥꯁꯇꯤꯛ ꯂꯩꯔꯝꯈꯤ꯫ ꯊꯧꯗꯣꯛ ꯑꯁꯤꯒꯤ ꯃꯇꯥꯡꯗ ꯕꯤꯁꯅꯨꯄꯨꯔ ꯄꯨꯂꯤꯁꯅ FIR ꯑꯃ ꯔꯦꯖꯤꯁꯇꯔ ꯇꯧꯈꯤꯕꯒ ꯂꯣꯏꯅꯅ ꯄꯣꯁꯠꯃꯣꯔꯇꯦꯝꯒꯤꯗꯃꯛ ꯔꯤꯝꯁꯀꯤ ꯃꯣꯔꯒꯇ ꯊꯝꯈ꯭ꯔꯦ꯫ ꯂꯩꯅꯨꯡꯗ ꯐꯨꯝꯗꯨꯅ ꯊꯝꯂꯝꯕ ꯂꯣꯀꯦꯜ ꯑꯃꯁꯨꯡ ꯐꯣꯔꯦꯟ ꯂꯤꯀꯔꯁꯤꯡ ꯃꯌꯥꯏ ꯀꯥꯕ ꯆꯤꯟꯖꯥꯛ ꯊꯤꯡꯕ ꯂꯨꯞ ꯀꯩꯅꯧꯅ ꯐꯥꯒꯠꯂꯕ ꯃꯇꯨꯡꯗ ꯃꯩ ꯊꯥꯗꯨꯅ ꯃꯥꯡꯍꯟꯈ꯭ꯔꯦ꯫ ꯃꯌꯥꯏ ꯀꯥꯕ ꯆꯤꯟꯖꯥꯛ ꯊꯤꯡꯕ ꯂꯨꯞ ꯀꯩꯅꯧꯅ ꯅꯤꯁꯥꯒꯤ ꯃꯥꯌꯣꯛꯇ ꯆꯪꯁꯤꯜꯂꯕ ꯈꯣꯡꯖꯪꯒꯤ ꯁꯔꯨꯛ ꯑꯃ ꯑꯣꯏꯅ ꯀꯩꯅꯧ ꯊꯣꯡꯈꯣꯡꯗ ꯂꯩꯕ ꯅꯤꯡꯊꯧꯖꯝ ꯁꯅꯥ, ꯆꯍꯤ 26, ꯑꯄꯣꯛꯄ ꯅꯤꯡꯊꯧꯖꯝ ꯏꯕꯣꯍꯜ ꯑꯁꯤꯒꯤ ꯃꯌꯨꯝꯗꯒꯤ ꯂꯣꯀꯦꯜ ꯃꯦꯗ ꯂꯤꯀꯔ ꯂꯤꯇꯔ 120 ꯑꯃꯁꯨꯡ ꯐꯣꯔꯦꯟ ꯂꯤꯀꯔ ꯀꯦꯁ ꯃꯉꯥꯒ ꯂꯣꯏꯅꯅ ꯇꯣꯉꯥꯟ ꯇꯣꯉꯥꯟꯕ ꯃꯈꯜ ꯀꯌꯥꯒꯤ ꯅꯤꯁꯥ ꯀꯌꯥ ꯂꯩꯅꯨꯡꯗ ꯂꯣꯠꯇꯨꯅ ꯊꯝꯂꯝꯕꯁꯤꯡꯗꯨ ꯐꯥꯒꯠꯄ ꯉꯝꯈꯤꯕꯅꯤ꯫ ꯐꯥꯒꯠꯂꯕ ꯄꯣꯠꯂꯝꯁꯤꯡ ꯑꯗꯨ ꯃꯩ ꯊꯥꯗꯨꯅ ꯃꯥꯡꯍꯟꯈ꯭ꯔꯦ꯫ ꯃꯥꯂꯦꯝꯒꯤ ꯑꯇꯩ ꯃꯐꯝ ꯀꯌꯥꯗ ꯄꯥꯡꯊꯣꯛꯅꯕꯒꯨꯝ ꯃꯅꯤꯄꯨꯔꯒꯤ ꯕꯤꯁꯅꯨꯄꯨꯔ ꯗꯤꯁꯇ꯭ꯔꯤꯛꯀꯤ ꯑꯣꯏꯅꯁꯨ 38ꯂꯛ ꯁꯨꯕ ꯋꯥꯔꯜꯗ TB ꯗꯦ 2019 ꯅꯤꯡꯊꯧꯈꯣꯡ ꯕꯖꯥꯔ ꯀꯝꯃ꯭ꯌꯨꯅꯤꯇꯤ ꯍꯣꯜꯗ ꯗꯤꯁꯇ꯭ꯔꯤꯛ ꯍꯦꯜꯊ ꯁꯣꯁꯥꯏꯇꯤ ꯑꯃꯁꯨꯡ Revised National TB Control Programme Bishnupur ꯑꯅꯤꯅ ꯁꯤꯟꯗꯨꯅ ꯉꯁꯤ ꯄꯥꯡꯊꯣꯛꯈ꯭ꯔꯦ꯫ ꯉꯁꯤ ꯄꯥꯡꯊꯣꯛꯈꯤꯕ ꯊꯧꯔꯝ ꯑꯁꯤꯒꯤ ꯁꯔꯨꯛ ꯑꯃ ꯑꯣꯏꯅ ꯅꯤꯡꯊꯧꯈꯣꯡ ꯃꯣꯗꯦꯜ ꯍꯥꯌꯔ ꯁꯦꯀꯦꯟꯗꯔꯤ ꯁ꯭ꯀꯨꯜ ꯅꯤꯡꯊꯧꯈꯣꯡ ꯈꯥ ꯈꯨꯅꯧꯒꯤ ꯄ꯭ꯔꯤꯟꯁꯤꯄꯥꯜ MP P ꯃꯦꯝꯊꯣꯏ ꯗꯦꯕꯤ ꯑꯃꯁꯨꯡ District TB Officer Bishnupur Doctor S Brojen ꯁꯤꯡ ꯑꯅꯤꯅ ꯁ꯭ꯀꯨꯜ ꯑꯗꯨꯒꯤ ꯃꯍꯩꯔꯣꯏꯁꯤꯡꯒꯤ ꯑꯣꯏꯕ ꯈꯣꯡꯆꯠ ꯑꯃꯁꯨ ꯂꯝꯊꯥꯈꯤ꯫ ꯈꯣꯡꯆꯠ ꯑꯗꯨꯗ ꯃꯍꯩꯔꯣꯏꯁꯤꯡ ꯑꯗꯨꯗ ꯇꯤꯕꯤ ꯂꯥꯏꯅꯥ ꯑꯁꯤ ꯃꯥꯂꯦꯝꯗꯒꯤ ꯃꯔꯨ ꯐꯪꯅ ꯃꯨꯊꯠꯂꯁꯤ ꯍꯥꯏꯕ ꯄꯥꯎꯖꯦꯜ ꯄꯨꯕꯒ ꯂꯣꯏꯅꯅ "Stop TB in my life, unite to end TB, leave no more behind, I am stopping TB, Doctor TB a public health emergency, run for fight TB, no cough adequate to control TB, let's fight TB all together, get tested, get treated before you get sick" ꯍꯥꯏꯕꯅꯆꯤꯡꯕ ꯁ꯭ꯂꯣꯒꯥꯟꯁꯤꯡ ꯏꯕ ꯄ꯭ꯂꯦꯀꯥꯔꯗ ꯀꯌꯥꯁꯨ ꯁꯤꯖꯤꯟꯅꯈꯤ ꯑꯃꯗꯤ ꯃꯥꯂꯦꯝꯗꯒꯤ ꯇꯤꯕꯤ ꯃꯔꯨ ꯐꯪꯅ ꯃꯨꯊꯠꯂꯁꯤ ꯍꯥꯏꯕ ꯈꯣꯜꯂꯥꯎ ꯀꯌꯥꯁꯨ ꯂꯥꯎꯈꯤ꯫ ꯂꯩꯕꯥꯛ ꯑꯁꯤꯒꯤ ꯁꯥ ꯎꯆꯦꯛꯁꯤꯡ ꯑꯃꯗꯤ ꯃꯈꯣꯏꯒꯤ ꯌꯥꯏꯐꯅꯕ ꯍꯣꯠꯅꯔꯤꯕꯁꯤꯡꯒꯤ ꯌꯥꯝꯅ ꯂꯥꯏꯕꯛ ꯊꯤꯕ ꯐꯤꯕꯝ ꯑꯃ ꯑꯣꯏꯔꯛꯄ ꯌꯥꯕ ꯃꯑꯣꯡꯗ Ministry of Forest, Environment and Climate Changeꯀꯤ ꯃꯈꯥꯗ ꯂꯩꯔꯝꯕ ꯁꯥ ꯎꯆꯦꯛꯇ ꯇꯥꯊꯤ ꯇꯥꯑꯣꯏꯅ ꯇꯧꯕ ꯊꯤꯡꯕ Prevention of Cruelty to Animal Act, ꯁꯟ ꯌꯣꯛꯁꯪ, ꯒꯧꯁꯥꯂꯥ ꯑꯃꯗꯤ ꯃꯔꯤ ꯂꯩꯅꯕ ꯊꯧꯗꯥꯡ ꯀꯥꯡꯂꯣꯟꯁꯤꯡ ꯃꯤꯅꯤꯁꯇ꯭ꯔꯤ ꯑꯣꯐ ꯑꯦꯒ꯭ꯔꯤꯀꯜꯆꯔꯒꯤ ꯃꯈꯥꯗ ꯄ꯭ꯔꯁꯤꯗꯦꯟꯠ ꯔꯥꯝꯅꯥꯊ ꯀꯣꯕꯤꯟꯗꯅ ꯈꯨꯌꯦꯛ ꯄꯤꯗꯨꯅ ꯍꯧꯈꯤꯕ ꯑꯦꯄ꯭ꯔꯤꯜ 4ꯗ ꯊꯣꯛꯂꯛꯈꯤꯕ ꯅꯣꯇꯤꯐꯤꯀꯦꯁꯟ ꯑꯃ ꯆꯠꯅꯍꯟꯈꯤꯗꯕꯕꯨ ꯄꯤꯄꯜꯁ ꯐꯣꯔ ꯑꯦꯅꯤꯃꯦꯜ ꯃꯅꯤꯄꯨꯔꯅ ꯊꯥꯗꯣꯔꯛꯄ ꯆꯦꯔꯣꯜ ꯑꯃꯗ ꯀꯟꯅ ꯌꯥꯅꯤꯡꯗꯕ ꯐꯣꯡꯗꯣꯔꯛꯂꯤ꯫ ꯀꯔꯅꯦꯜ ꯈꯨꯂꯦꯝ ꯁꯣꯔꯣꯖꯤꯠꯅ ꯍꯧꯈꯤꯕ ꯑꯦꯄ꯭ꯔꯤꯜ 9ꯗ ꯂꯩꯈꯤꯗꯕꯗ Armed Forces Ex-Servicemen Association ꯃꯅꯤꯄꯨꯔꯅ ꯑꯋꯥꯕ ꯐꯣꯡꯗꯣꯔꯛꯂꯤ꯫ ꯀꯔꯅꯦꯜ ꯈꯨꯂꯦꯝ ꯁꯣꯔꯣꯖꯤꯠ NDA ꯑꯃꯁꯨꯡ IMAꯒꯤ ꯇ꯭ꯔꯦꯅꯤꯡ ꯐꯪꯂꯕ ꯃꯇꯨꯡ ꯀꯨꯝꯖꯥ 1978ꯒꯤ ꯖꯨꯟ ꯊꯥꯗ ꯏꯟꯐꯦꯟꯇ꯭ꯔꯤ ꯁꯤꯈ ꯔꯦꯖꯤꯃꯦꯟꯠꯇ ꯂꯩꯔꯛꯈꯤꯕꯅꯤ꯫ ꯃꯍꯥꯛꯅ ꯂꯩꯈꯤꯗꯕ ꯃꯇꯝꯗ ꯃꯍꯥꯛꯀꯤ ꯂꯣꯏꯅꯕꯤ, ꯃꯆꯥꯅꯨꯄꯤ ꯑꯃꯗꯤ ꯃꯆꯥꯅꯨꯄꯥ ꯑꯅꯤ ꯂꯩꯍꯧꯔꯤ꯫ ꯈꯣꯡꯖꯪꯗ ꯊꯧꯅꯥ ꯐꯕ ꯑꯊꯧꯕ ꯀꯌꯥꯅ ꯊꯋꯥꯏ ꯊꯥꯈꯤꯕꯕꯨ ꯅꯤꯡꯁꯤꯡꯗꯨꯅ ꯂꯥꯛꯂꯤꯕ ꯇꯥꯡ 13ꯗ ꯄꯥꯡꯊꯣꯛꯀꯗꯧꯔꯤꯕ ꯑꯊꯧꯕꯁꯤꯡꯒꯤ ꯅꯤꯡꯁꯤꯡ ꯅꯨꯃꯤꯠꯇ ꯂꯩꯕꯥꯛ ꯃꯤꯌꯥꯝꯅ ꯍꯩꯀꯠ ꯂꯩꯀꯠ ꯇꯝꯕꯤꯌꯨ ꯍꯥꯏꯅ ꯔꯤꯚꯣꯂꯨꯁꯅꯔꯤ ꯄꯤꯄꯜꯁ ꯐ꯭ꯔꯟꯠ, RPFꯅ ꯄꯥꯎꯖꯦꯜ ꯄꯤꯔꯛꯂꯤ꯫ ꯑꯥꯏꯟꯅ ꯊꯤꯡꯈ꯭ꯔꯕ ꯂꯨꯞ ꯑꯁꯤꯅ ꯆꯦꯔꯣꯜ ꯃꯈꯥ ꯇꯥꯔꯗꯨꯅ ꯂꯩꯉꯥꯛꯀꯤ ꯂꯥꯟꯃꯤꯒꯤ ꯇꯝꯊꯤꯔꯕ ꯃꯤꯑꯣꯠ ꯃꯤꯅꯩꯗ ꯃꯄꯨꯔꯣꯏꯕ ꯃꯆꯥ ꯀꯥꯏꯅꯕꯒꯤ ꯃꯩꯁꯥ ꯂꯥꯡꯍꯧꯔꯤꯕ ꯏꯃꯥ ꯏꯕꯦꯜ ꯏꯆꯜ ꯏꯆꯦꯁꯤꯡ ꯑꯃꯁꯨꯡ ꯄꯨꯟꯁꯤ ꯆꯨꯞꯄ ꯁꯣꯏꯅꯥꯏꯗꯨꯅ ꯑꯋꯥ ꯆꯩꯊꯦꯡ ꯈꯥꯡꯂꯤꯕ ꯈꯨꯗꯤꯡꯃꯛꯀꯤ ꯃꯐꯝꯗꯁꯨ ꯏꯀꯥꯏ ꯈꯨꯝꯅꯕ ꯎꯠꯂꯤ ꯍꯥꯏꯅ ꯑꯥꯏꯟꯅ ꯊꯤꯡꯈ꯭ꯔꯕ RPF ꯑꯃꯁꯨꯡ ꯃꯁꯤꯒꯤ ꯂꯥꯟꯃꯤ ꯀꯥꯡꯂꯨꯞ PLAꯅ ꯊꯥꯗꯣꯔꯛꯄ ꯆꯦꯔꯣꯜ ꯑꯃꯅ ꯄꯥꯎꯖꯦꯜꯂꯛꯂꯤ꯫ ꯑꯍꯥꯟꯕ MC under 16 boys Naorem ꯔꯥꯖꯅꯤꯡꯊꯧ ꯁꯤꯡ ꯃꯦꯃꯣꯔꯤꯌꯦꯜ ꯇ꯭ꯔꯣꯐꯤ ꯉꯁꯤꯗꯒꯤ ꯄꯥꯡꯊꯣꯛꯄ ꯍꯧꯈ꯭ꯔꯦ꯫ ꯃꯅꯤꯄꯨꯔ ꯀ꯭ꯔꯤꯀꯦꯠ ꯑꯦꯁꯣꯁꯤꯌꯦꯁꯟꯒꯤ ꯃꯤꯠꯌꯦꯡ ꯃꯈꯥꯗ ꯉꯁꯤꯗꯒꯤ ꯄꯥꯡꯊꯣꯛꯄ ꯍꯧꯈꯤꯕ ꯇꯣꯔꯅꯥꯃꯦꯟꯠ ꯑꯁꯤꯒꯤ ꯍꯧꯗꯣꯛꯄꯒꯤ ꯑꯆꯝꯕ ꯊꯧꯔꯝꯗ MCAꯒꯤ ꯚꯥꯏꯁ ꯄ꯭ꯔꯁꯤꯗꯦꯟꯠ CH ꯆꯥꯎꯕ, MCAꯒꯤ ꯁꯦꯀ꯭ꯔꯦꯇꯔꯤ S ꯄ꯭ꯔꯤꯌꯥꯟꯗ ꯑꯃꯁꯨꯡ ꯇꯣꯔꯅꯥꯃꯦꯟꯠ ꯑꯁꯤꯒꯤ ꯗꯣꯅꯔ ꯑꯣꯏꯔꯤꯕ ꯍꯥꯟꯅꯒꯤ ꯁꯦꯟꯇ꯭ꯔꯦꯜ ꯑꯦꯒ꯭ꯔꯤꯀꯜꯆꯔ ꯌꯨꯅꯤꯚꯔꯁꯤꯇꯤꯒꯤ ꯗꯤꯟ ꯑꯣꯏꯔꯝꯕ ꯗꯥꯛꯇꯔ N ꯏꯕꯣꯇꯣꯟꯒ ꯂꯣꯏꯅꯅ ꯀ꯭ꯔꯤꯀꯦꯠ ꯃꯁꯥꯟꯅ ꯑꯁꯤꯕꯨ ꯄꯥꯝꯖꯕ ꯂꯝꯗꯝ ꯑꯁꯤꯒꯤ ꯃꯁꯛ ꯅꯥꯏꯔꯕ ꯃꯤꯑꯣꯏ ꯀꯌꯥꯅ ꯁꯔꯨꯛ ꯌꯥꯈꯤ꯫ ꯀ꯭ꯔꯤꯀꯦꯠ ꯇꯣꯔꯅꯥꯃꯦꯟꯠ ꯑꯁꯤꯒꯤ ꯉꯁꯤ ꯄꯥꯠꯁꯣꯏ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡ ꯆꯟꯅ ꯂꯩꯕ ꯍꯩꯅꯧꯕꯣꯛ ꯀ꯭ꯔꯤꯀꯦꯠ ꯒ꯭ꯔꯥꯎꯟꯒꯤ ꯁꯥꯟꯅꯕꯨꯡꯗ ꯁꯥꯟꯅꯈꯤꯕ ꯑꯍꯥꯟꯕ ꯂꯤꯒꯇ PTRC ꯄꯥꯠꯁꯣꯏꯅ ꯇꯣꯁ ꯉꯝꯗꯨꯅ ꯕꯦꯇꯤꯡ ꯍꯥꯟꯅ ꯁꯥꯟꯅꯈꯤꯕ ꯃꯦꯆ ꯑꯁꯤꯗ ꯔꯟ 108 ꯂꯧꯕ ꯉꯝꯈꯤ꯫ ꯃꯦꯆ ꯑꯁꯤꯒꯤ ꯑꯅꯤꯁꯨꯕ ꯏꯅꯤꯡꯁ ꯁꯥꯟꯅꯈꯤꯕ ꯌꯪ ꯋꯦꯜꯐꯤꯌꯔ ꯀ꯭ꯂꯕ ꯂꯪꯊꯕꯥꯜꯅ ꯋꯤꯀꯦꯠ 10ꯃꯛ ꯇꯨꯔꯒ ꯔꯟ 53 ꯈꯛ ꯂꯧꯕ ꯉꯝꯈꯤ꯫ ꯃꯦꯆ ꯑꯁꯤ PTRC ꯄꯥꯠꯁꯣꯏꯅ ꯔꯟ 55ꯗ ꯌꯥꯝꯅ ꯆꯥꯎꯅ ꯃꯥꯏ ꯄꯥꯛꯄ ꯉꯝꯈꯤ꯫ ꯆꯠꯊꯔꯤꯕ ꯀ꯭ꯔꯤꯀꯦꯠ ꯇꯣꯔꯅꯥꯃꯦꯟꯠ ꯑꯁꯤꯒꯤ ꯍꯌꯦꯡ ꯂꯪꯊꯕꯥꯜ ꯄꯕ꯭ꯂꯤꯛ ꯒ꯭ꯔꯥꯎꯟꯗ ꯁꯥꯟꯅꯒꯗꯕ ꯑꯅꯤꯁꯨꯕ ꯂꯤꯒꯇ ꯑꯣꯁꯀꯥ ꯊꯥꯡꯃꯩꯕꯟ ꯑꯃꯁꯨꯡ ꯑꯜ ꯑꯃꯤꯟ ꯂꯤꯂꯣꯡ ꯑꯅꯤꯅ ꯁꯥꯟꯅꯕꯒ ꯂꯣꯏꯅꯅ ꯑꯍꯨꯝꯁꯨꯕ ꯂꯤꯒꯇꯅ ꯍꯩꯅꯧꯕꯣꯛ ꯀ꯭ꯔꯤꯀꯦꯠ ꯒ꯭ꯔꯥꯎꯟꯗ ꯀ꯭ꯔꯥꯎ ꯈꯝꯅꯥꯝ ꯀꯩꯊꯦꯜ ꯑꯃꯁꯨꯡ ꯃꯣꯗꯦꯜ ꯀ꯭ꯂꯕ ꯆꯤꯉꯥꯃꯈꯥ ꯑꯅꯤꯅ ꯂꯝꯕꯥ ꯇꯧꯅꯒꯅꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯤꯔꯦꯞ ꯅꯤꯄꯥꯟꯒꯤ ꯃꯔꯥꯏꯕꯛ ꯂꯦꯞꯀꯗꯧꯔꯤꯕ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯋꯦꯟꯁꯤꯒꯤ ꯃꯤꯈꯜ ꯕꯨꯊ ꯀꯦꯞꯆꯔ ꯇꯧꯕ, ꯚꯣꯠ ꯊꯥꯗꯕ ꯌꯥꯍꯟꯗꯕꯅꯆꯤꯡꯕ ꯊꯧꯗꯣꯛ ꯀꯌꯥꯒ ꯂꯣꯏꯅꯅ ꯂꯣꯏꯁꯤꯟꯈ꯭ꯔꯦ꯫ ꯚꯣꯠ ꯄꯤꯗ꯭ꯔꯕꯗꯤ ꯁꯨ ꯇꯣꯛꯀꯅꯤ ꯍꯥꯏꯅ ꯀꯤꯍꯟꯗꯨꯅ BJPꯅ ꯀꯨꯀꯤ ꯂꯥꯂꯣꯡ ꯁꯤꯖꯤꯟꯅꯗꯨꯅ ꯀꯨꯀꯤ ꯃꯤꯌꯥꯝꯒꯤ ꯚꯣꯠ ꯊꯥꯗꯕꯒꯤ ꯔꯥꯏꯠ ꯃꯠꯄꯤꯔꯦ ꯍꯥꯏꯅ NPPꯒꯤ ꯋꯥꯉꯥꯡꯂꯣꯏ ꯀꯤꯝ ꯒꯥꯡꯇꯦꯅ ꯃꯔꯥꯜ ꯁꯤꯔꯛꯂꯤ꯫ ꯕꯨꯊ ꯀꯦꯞꯆꯔ ꯇꯧꯗꯨꯅ ꯑꯔꯥꯟꯕ ꯂꯝꯕꯤꯗ ꯃꯤꯈꯜ ꯆꯠꯊꯕ ꯌꯥꯔꯣꯏ, ꯆꯤꯡꯅꯕ ꯄꯣꯂꯤꯡ ꯁ꯭ꯇꯦꯁꯟꯁꯤꯡꯒꯤ ꯃꯊꯛꯇ ECIꯗ ꯋꯥꯀꯠꯇꯨꯅ ꯔꯤꯄꯣꯜꯒꯤꯗꯃꯛ ꯇꯛꯁꯤꯜꯂꯒꯅꯤ ꯍꯥꯏꯅ ꯀꯪꯒ꯭ꯔꯦꯁ MLA K ꯔꯟꯖꯤꯠꯅ ꯐꯣꯡꯗꯣꯛꯈ꯭ꯔꯦ꯫ ꯑꯃꯁꯨꯡ ꯅꯦꯁꯅꯦꯜ ꯍꯥꯏꯋꯦꯒꯤ ꯊꯥꯛꯇ ꯁꯦꯝꯒꯠꯂꯒꯅꯤ ꯍꯥꯏꯅ ꯂꯩꯉꯥꯛꯅ ꯀꯌꯥꯔꯛ ꯊꯥꯖꯕ ꯄꯤꯈ꯭ꯔꯕ ꯏꯝꯐꯥꯜ ꯌꯥꯏꯔꯤꯄꯣꯛ ꯂꯝꯕꯤ ꯁꯦꯝꯕꯤꯗꯕꯒꯤ ꯃꯥꯌꯣꯛꯇ ꯂꯝꯕꯤ ꯑꯁꯤ ꯃꯇꯝ ꯀꯛꯇꯅ ꯊꯤꯡꯖꯤꯟꯈ꯭ꯔꯦ꯫